ꯑꯍꯥꯟꯕꯃꯛꯇꯗ ꯃꯅꯤꯄꯨꯔꯤ ꯁ꯭ꯇꯣꯔꯤ ꯀꯂꯦꯛꯁꯟꯒꯤ ꯋꯥꯔꯤ ꯇꯥꯕꯤꯔꯤꯕ ꯂꯤꯁꯅꯔ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯩꯍꯥꯛꯅ ꯃꯌꯥꯝꯒꯤꯗꯃꯛ ꯄꯨꯗꯨꯅ ꯂꯥꯛꯆꯔꯤꯕ ꯋꯥꯔꯤ ꯑꯁꯤꯗꯤ ꯃꯌꯥꯝꯅꯁꯨ ꯃꯃꯥꯡꯗ ꯊꯣꯏꯗꯣꯛ ꯍꯦꯟꯗꯣꯛꯅ ꯈꯪꯅꯕꯤꯈ꯭ꯔꯕꯤ ꯔꯥꯏꯇꯔ ꯑꯃꯈꯛꯀꯤ ꯋꯥꯔꯤꯅꯤ꯫ ꯋꯥꯔꯤꯁꯤ ꯄꯥꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯛꯂꯕꯁꯨ ꯃꯌꯥꯝꯒ ꯁꯦꯝꯗꯣꯛꯃꯤꯟꯅꯅꯕꯒꯤ ꯇꯥꯟꯖꯥ ꯑꯗꯨ ꯄꯤꯕꯤꯌꯨ꯫ ꯂꯩꯖꯔꯦ ꯄꯨꯖꯥ ꯂꯃꯥꯕꯝꯒꯤ ꯈꯨꯠꯏꯗ ꯕꯣꯁꯀꯤ ꯕꯤꯒ ꯁꯤꯁꯇꯔ꯫ ꯅꯨꯡꯁꯥ ꯌꯥꯛꯂꯤ ꯌꯥꯛꯂꯤ ꯁꯥꯕ, ꯑꯗꯨꯒ ꯍꯨꯃꯥꯡ ꯆꯣꯠꯂꯤ ꯆꯣꯠꯂꯤ ꯇꯧꯕ ꯃꯥꯏꯊꯣꯡꯗꯣ, ꯃꯃꯥꯏ ꯃꯃꯤꯠ ꯉꯥꯛꯁꯪ ꯉꯥꯡꯅ, ꯍꯥꯊꯨ ꯍꯥꯊꯨ ꯈꯣꯡꯗꯨ ꯌꯥꯡꯅ ꯊꯥꯡꯂꯒ ꯆꯦꯟꯕꯣꯏ ꯆꯠꯄꯣꯏ ꯇꯧꯔꯒ ꯂꯥꯛꯂꯤ꯫ ꯑꯃꯨꯛꯁꯨ ꯃꯥꯅ ꯁꯤꯔꯤꯕ ꯈꯨꯗꯥꯡꯒꯤ ꯘꯔꯤꯗꯨꯗ ꯌꯦꯡꯂꯤ꯫ ꯁꯨꯝ ꯁꯨꯝ ꯂꯥꯛꯄꯗ ꯁ꯭ꯀꯨꯜꯒꯤ ꯒꯦꯠ ꯑꯃꯒꯤ ꯃꯌꯥ ꯌꯧꯁꯤꯜꯂꯛꯄꯗ ꯆꯞ ꯂꯦꯞꯄꯤ꯫ ꯑꯗꯨꯒ ꯃꯥꯒꯤ ꯄꯣꯀꯦꯠꯇꯩ ꯂꯨꯃꯥꯜ ꯑꯃ ꯂꯧꯊꯣꯔꯛꯂꯒ ꯇꯩꯔꯤꯕ ꯍꯨꯃꯥꯡꯗꯣ ꯁ꯭ꯔ ꯁ꯭ꯔ ꯇꯩꯊꯣꯛꯏ꯫ ꯑꯃꯨꯛꯁꯨ ꯁꯣꯔ ꯑꯁꯥꯡꯕ ꯑꯃ ꯍꯣꯟꯊꯔꯒ ꯃꯁꯥꯗꯨ ꯅꯣꯔꯃꯦꯜ ꯂꯩꯅꯕ ꯍꯣꯠꯅꯩ꯫ ꯃꯈꯣꯡꯗꯣ ꯑꯃꯨꯛꯁꯨ ꯒꯝ ꯒꯝ ꯊꯥꯡꯂꯒ ꯂꯩꯁꯤꯜꯂꯛꯄꯗ ꯁ꯭ꯀꯨꯜ ꯀꯦꯝꯄꯁꯀꯤ ꯋꯥꯡꯃꯗ ꯅꯥꯀꯟꯗ ꯇꯨꯃꯤꯟꯅ ꯊꯧꯋꯥ ꯁꯥꯗꯈꯩ ꯅꯨꯄꯥꯃꯆꯥ ꯑꯅꯤ ꯐꯝꯃꯒ ꯂꯩꯔꯤ꯫ ꯃꯗꯨꯗ ꯁꯦꯀ꯭ꯌꯨꯔꯤꯇꯤꯅ ꯉꯥꯡꯗꯨꯅ ꯂꯩꯔꯝꯃꯤ꯫ "ꯍꯩ, ꯅꯣꯏꯕꯨ ꯕꯦꯜ ꯇꯥꯈ꯭ꯔꯦꯅꯦ꯫ ꯆꯪꯕ ꯀꯩꯗꯧꯒꯦ? ꯅꯨꯡꯇꯤꯒꯤ ꯆꯩ ꯆꯥꯏꯌꯦꯅ ꯏꯀꯥꯏꯕ ꯀꯔꯤꯁꯨ ꯐꯥꯎꯗꯕ꯭ꯔꯣ?" ꯊꯧꯋꯥ ꯏꯁꯥ ꯁꯥꯗꯈꯩ, "ꯑꯣ, ꯆꯩꯁꯦ ꯑꯩꯈꯣꯏꯅ ꯆꯥꯕꯅꯦ, ꯀꯔꯤꯁꯨ ꯋꯥꯕꯤꯔꯨꯅꯨ꯫" ꯉꯁꯥꯏꯗꯩ ꯍꯥꯊꯨ ꯍꯥꯊꯨ ꯆꯦꯜꯂꯛꯏꯕ ꯍꯦꯟꯔꯤꯅ, "ꯌꯣꯡꯖꯥꯎꯁꯤꯡꯁꯤꯗꯤ ꯍꯧꯖꯤꯛꯐꯥꯎ ꯆꯪꯗ꯭ꯔꯤꯅꯦ꯫" ꯖꯣꯅꯤ ꯑꯃꯗꯤ ꯖꯦꯝꯁ ꯃꯈꯣꯏꯅ ꯉꯁꯥꯏꯗꯩ ꯉꯥꯏꯔꯤꯕ ꯃꯔꯨꯞꯇꯣ ꯎꯕꯗ ꯐꯨꯛ ꯐꯨꯛ ꯍꯧꯒꯠꯂꯛꯂꯒ, "ꯂꯥꯛꯇꯤ ꯂꯥꯛꯑꯦꯗꯅ꯫" ꯑꯃꯨꯛꯁꯨ ꯍꯦꯟꯔꯤꯒꯤ ꯃꯈꯣꯡꯗꯨ ꯌꯦꯡꯉꯤ, ꯎꯐꯨꯜ ꯏꯇꯩ ꯇꯩꯕ ꯈꯣꯡꯎꯞꯇꯨ ꯎꯕꯗ꯫ "ꯀꯔꯤꯅꯣ ꯑꯩꯈꯣꯏ ꯕꯣꯁ ꯀ꯭ꯔꯣꯔꯄꯇꯤꯁꯦ ꯈꯣꯡꯅ ꯍꯦꯛ ꯍꯦꯛ ꯂꯦꯡꯕꯤꯔꯛꯏꯁꯤꯅ?" ꯍꯦꯟꯔꯤ ꯃꯈꯣꯡꯗꯨ ꯌꯦꯡꯉꯤ, ꯎꯐꯨꯜꯗꯨ ꯎꯕꯗ꯫ "ꯏꯕꯣ, ꯃꯤ ꯃꯥꯡꯗ ꯑꯩꯁꯦ ꯁꯦꯜ ꯄꯥꯏꯌꯦꯅ ꯄꯪꯎꯠꯇ ꯎꯠꯄ ꯌꯥꯕ ꯅꯠꯇꯦ꯫" ꯑꯃꯨꯛ ꯃꯥꯒꯤ ꯕꯦꯒꯀꯤ ꯁꯥꯏꯗꯇꯒꯤ ꯀꯔꯤꯒꯨꯝꯕ ꯐꯤ ꯑꯣꯏ, ꯃꯆꯦꯠ ꯑꯣꯏ ꯇꯧꯕ ꯃꯆꯥ ꯑꯃ ꯂꯧꯊꯣꯔꯛꯂꯒ ꯇꯩꯊꯣꯛꯏ, ꯁꯤꯠ ꯅꯥꯟꯈꯩ꯫ ꯄꯨꯝꯅꯃꯛ ꯂꯣꯏꯔꯕꯗ ꯃꯈꯨꯠ ꯑꯅꯤꯗꯣ ꯐꯠ ꯐꯠ ꯀꯟꯊꯣꯛꯏ꯫ ꯀꯔꯤꯁꯨ ꯇꯧꯗꯕꯒꯨꯝ ꯃꯈꯨꯠ ꯑꯅꯤꯗꯣ ꯄꯣꯀꯦꯠꯇ ꯍꯨꯝꯂꯒ ꯀꯩꯝꯇ ꯊꯧꯋꯥꯒ ꯁꯥꯗꯦ꯫ ꯖꯣꯅꯤꯅ, "ꯌꯥꯗꯦ, ꯌꯥꯗꯦ꯫ ꯃꯤꯅ ꯎꯈ꯭ꯔꯒ ꯌꯨꯝ ꯊꯤꯔꯛꯅꯤ, ꯅꯠꯇ꯭ꯔꯣ?" ꯖꯦꯝꯁꯅ, "ꯑꯗꯨꯒ ꯂꯥꯁꯇꯅ 1920ꯒꯤ ꯃꯩꯇꯩ ꯑꯁꯦꯡꯕ ꯑꯣꯏꯔ ꯂꯩꯔꯝꯅꯤꯀꯣ?" ꯑꯁꯤ ꯍꯥꯏꯔꯒ ꯖꯣꯅꯤꯒ ꯖꯦꯝꯁꯀꯗꯣ ꯏꯟꯅ ꯏꯟꯅ ꯅꯣꯛꯂꯛꯏ꯫ ꯍꯦꯟꯔꯤ ꯂꯩꯊꯣꯛꯑꯒ ꯆꯪꯕ ꯍꯧꯏ꯫ "ꯅꯣꯏ ꯑꯅꯤ ꯂꯩꯍꯧꯒꯦꯒ ꯍꯥꯏꯔꯤꯕ꯭ꯔꯣ? ꯄꯨꯡ ꯇꯥꯔꯦ, ꯑꯩ ꯆꯪꯉꯦ꯫" "ꯑꯦ, ꯉꯥꯏꯈꯣꯅꯦ!" ꯑꯍꯨꯝꯗꯣ ꯅꯣꯛ ꯅꯣꯛꯇꯅ ꯍꯦꯟꯔꯤ ꯍꯣꯏꯒꯤ ꯃꯅꯥꯛ ꯇꯝꯅ ꯕꯣꯗꯤꯒꯥꯔꯗ ꯇꯧꯅꯒ ꯂꯩꯔ ꯆꯪꯉꯛꯏ꯫ ꯈꯪꯍꯧꯗꯦ, ꯃꯤꯀꯨꯞꯇꯨꯗ ꯅꯣꯛꯂꯝꯕ ꯃꯥꯏꯊꯣꯡꯁꯤꯡꯗꯣ ꯐꯠ ꯍꯟꯖꯤꯟꯈꯤꯕ꯫ ꯑꯩꯅ ꯇꯧꯔꯅꯤ ꯈꯟꯕꯒ꯫ ꯁ꯭ꯀꯨꯜ ꯃꯅꯨꯡꯗ ꯑꯦꯁꯦꯝꯕ꯭ꯂꯤ ꯅꯪꯗꯕ ꯃꯤꯈꯩ ꯄꯅꯤꯁꯃꯦꯟ ꯄꯤꯗꯨꯅ ꯂꯦꯞꯍꯜꯂ ꯂꯩꯔꯝꯃꯤ꯫ ꯖꯣꯅꯤ ꯁꯨꯛꯂꯒ, "ꯃꯤꯅꯥꯏ ꯕꯣꯁ ꯉꯥꯏꯔꯤꯉꯩ ꯍꯪꯉꯣꯏ ꯆꯣꯡꯗꯣꯔꯕ?" ꯃꯣꯏ ꯎꯕꯗ ꯑꯣꯖꯥꯅ ꯃꯃꯤꯠ ꯈꯥꯅ ꯌꯦꯡꯉꯛꯏ꯫ ꯑꯍꯨꯝꯗꯨ ꯋꯥꯒ ꯍꯥꯏꯕ ꯅꯪꯗꯦ, ꯃꯌꯥꯝ ꯂꯦꯞꯄꯤꯕꯗꯨꯗ ꯄ꯭ꯔꯞ ꯄ꯭ꯔꯞ ꯆꯦꯟꯁꯤꯜꯂꯒ ꯂꯦꯞꯈ꯭ꯔꯦ꯫ ꯂꯩꯔꯝꯂꯤꯕ ꯁꯥꯇ꯭ꯔ ꯑꯇꯩꯁꯨ ꯃꯈꯣꯏꯗ ꯂꯣꯏꯅ ꯌꯦꯡꯉꯛꯏ꯫ ꯃꯌꯥꯝꯗꯨꯒꯤ ꯈ꯭ꯋꯥꯏꯗꯒꯤ ꯀꯥꯆꯤꯟ ꯊꯪꯕꯗ ꯂꯦꯞꯄꯤꯕ ꯄꯤꯛꯇ꯭ꯔꯨꯅ, "ꯋꯥꯎ, ꯚꯥꯏ, ꯕꯣꯁ ꯂꯥꯛꯑꯦ ꯇꯨ꯫ ꯑꯁ, ꯀꯔꯤ ꯈꯨꯐꯖꯅꯣ ꯈꯪꯗꯦꯕꯣ ꯑꯩꯗꯤ꯫ ꯑꯗꯨꯅꯤ, ꯃꯥꯁꯦ ꯌꯥꯝ ꯐꯖꯩ ꯍꯥꯏꯕ꯫ ꯃꯣꯏ ꯃꯃꯥ ꯃꯄꯥꯁꯦ ꯀꯩ ꯊꯕꯛ ꯇꯧꯖꯥꯠꯅꯣ?" "ꯏꯕꯦꯝꯃ, ꯃꯤ ꯄꯩꯁꯥ ꯅꯝꯊꯤꯒꯩ ꯄꯥꯏꯕꯅꯤꯀꯣ, ꯃꯃꯥ ꯃꯄꯥꯁꯨ ꯑꯣꯐꯤꯁꯥꯔ ꯉꯥꯛꯇꯅꯤ꯫" ꯑꯃꯗꯨꯅ ꯑꯃꯨꯛ, "ꯑꯗꯨꯅꯤ, ꯕꯦꯒꯀꯁꯦ ꯁꯤꯟꯁꯤꯟꯗꯅ ꯌꯥꯜꯂꯦ ꯍꯥꯏꯕ꯫ ꯅꯪꯒꯤ ꯑꯗꯣꯝꯕꯝꯁꯨꯅꯦ, ꯃꯥꯅ ꯍꯦꯛ ꯍꯦꯛ ꯌꯥꯟꯕꯅꯤ꯫" ꯄꯤꯛꯇ꯭ꯔꯨ ꯂꯛꯀꯛ ꯇꯧꯅ, "ꯍꯥ, ꯁ꯭ꯀꯨꯜꯁꯤꯒꯤ ꯅꯨꯄꯤ ꯑꯅꯝꯕꯅ ꯃꯉꯣꯟꯗ ꯂꯣꯏꯅ ꯉꯥꯎꯋꯦ ꯍꯥꯏꯕ, ꯉꯥꯎꯗꯕ꯭ꯔꯅꯦ?" ꯃꯃꯥꯟꯅꯕꯤꯗꯨ ꯅꯣꯛꯂꯒ, "ꯑꯩꯁꯨ ꯑꯃꯅꯤ ꯀꯩꯅꯣ꯫" ꯇꯁꯦꯡꯅꯃꯛꯁꯨ ꯍꯦꯟꯔꯤ ꯍꯦꯛ ꯌꯦꯡꯕꯗ ꯆꯨꯡ ꯐꯤꯔꯥꯜ ꯆꯥꯔꯕ ꯅꯨꯄꯥ ꯃꯆꯥ ꯑꯃ ꯑꯣꯏꯕꯒꯤ ꯐꯤꯕꯝ ꯃꯨꯔꯇꯤ ꯆꯞ ꯆꯥꯅ ꯌꯥꯎꯏ꯫ ꯉꯧꯔꯣꯛ ꯉꯧꯕ ꯀꯨꯆꯨꯗꯨꯒ ꯃꯥꯅ ꯉꯥꯡꯊꯣꯔꯛꯄ, ꯇꯧꯊꯣꯔꯛꯄ ꯄꯨꯝꯅꯃꯛ ꯃꯌꯥꯝꯒꯤ ꯑꯄꯦꯟꯕ ꯑꯣꯏꯔꯤ꯫ ꯁꯤꯗ ꯅꯠꯇꯅ ꯂꯥꯏꯔꯤꯛ ꯂꯥꯏꯁꯨꯁꯨ ꯃꯇꯤꯛ ꯆꯥꯅ ꯍꯩꯊꯣꯏ ꯁꯤꯡꯊꯣꯏꯔꯤ꯫ ꯃꯉꯣꯟꯗ ꯆꯦꯜꯂꯤꯕ ꯒꯨꯟ ꯃꯌꯥꯝꯁꯤꯒ ꯃꯥꯅ ꯇꯧꯊꯣꯔꯛꯄꯗ ꯏꯄꯛꯇ ꯄꯛꯂꯤ꯫ ꯁꯦꯜ ꯊꯨꯝꯗ ꯋꯥꯠꯇ ꯄꯥꯗꯕ ꯑꯃꯠꯇ ꯂꯩꯇꯕꯅ ꯃꯌꯥꯝꯅ ꯃꯥꯕꯨ ꯕꯣꯁ ꯍꯥꯏꯅ ꯃꯤꯡꯒꯧꯅꯔꯤ꯫ ꯁ꯭ꯀꯨꯜꯁꯤꯗ ꯁꯥꯇ꯭ꯔ ꯑꯃꯗꯤ ꯑꯣꯖꯥꯁꯤꯡꯅ ꯐꯥꯎ ꯃꯥꯕꯨ ꯊꯥꯛ ꯋꯥꯡꯅ ꯊꯥꯡꯒꯠꯂꯒ ꯊꯝꯕꯤꯔꯤ꯫ ꯃꯁꯤꯒꯤ ꯃꯔꯨꯝꯗ ꯃꯥꯅ ꯇꯧꯅꯤꯡꯕ ꯀꯌꯥ ꯑꯃꯁꯨ ꯇꯧꯗꯕ ꯅꯠꯇꯦ꯫ ꯁꯤꯗ ꯅꯠꯇꯅ ꯃꯥꯒ ꯂꯣꯏꯅꯔꯤꯕ ꯃꯔꯨꯞ ꯑꯅꯤꯃꯛꯁꯨ ꯁꯦꯜ ꯊꯨꯝ ꯄꯥꯏꯕ ꯃꯆꯥ ꯃꯁꯨ ꯉꯥꯛꯇꯅꯤ꯫ ꯖꯦꯝꯁꯁꯨ ꯂꯥꯏꯔꯤꯛ ꯍꯩ, ꯃꯌꯥꯏ ꯑꯣꯏꯔꯞꯅ, ꯑꯃꯗꯤ ꯃꯥꯒꯤ ꯃꯄꯥ ꯃꯃꯥ ꯑꯅꯤꯃꯛ ꯗꯣꯛꯇꯔ ꯉꯥꯛꯇꯅꯤ꯫ ꯑꯗꯨꯒ ꯖꯣꯅꯤꯗꯤ ꯂꯥꯏꯔꯤꯛ ꯂꯥꯏꯁꯨꯗꯗꯤ ꯊꯋꯥꯏ ꯈꯔ ꯌꯥꯎꯕ ꯋꯥꯠꯂꯤ꯫ ꯃꯥꯒꯤ ꯃꯃꯥꯗꯤ ꯂꯩꯈꯤꯗ꯭ꯔꯦ꯫ ꯑꯗꯨꯒ ꯃꯄꯥ SPꯅꯤ꯫ ꯃꯆꯥꯕꯨ ꯅꯨꯡꯁꯤꯅ ꯃꯥꯒꯤ ꯑꯄꯥꯝꯕ ꯄꯨꯝꯅꯃꯛ ꯄꯤꯗꯨꯅ ꯌꯥꯝ ꯂꯨꯅ ꯇꯧꯖꯕꯅꯤ꯫ ꯃꯔꯨꯞ ꯑꯅꯤꯗꯨꯁꯨ ꯁꯛꯇ ꯆꯨꯗ ꯍꯦꯟꯔꯤꯗꯩ ꯇꯥꯕ ꯅꯠꯇꯦ꯫ ꯉꯥꯏꯍꯥꯛꯀꯤ ꯇꯨꯡꯗ ꯃꯣꯏꯁꯨ ꯑꯣꯖꯥꯅ ꯃꯇꯨꯡꯗ ꯊꯦꯡꯗꯅꯕ ꯋꯥ ꯈꯔ ꯆꯩꯔꯕ ꯇꯨꯡꯗ ꯃꯥꯒꯤ ꯃꯥꯒꯤ ꯀ꯭ꯂꯥꯁ ꯃꯅꯨꯡꯗ ꯃꯔꯤ ꯃꯔꯤ ꯆꯪꯂꯛꯂꯦ꯫ ꯍꯦꯟꯔꯤ ꯆꯪꯉꯛꯄ ꯎꯕꯗ ꯃꯈꯣꯏ ꯈꯔꯅ, "Good morning, boss." "Morning, morning." ꯀ꯭ꯂꯥꯁꯇꯨꯗ ꯍꯦꯟꯔꯤꯅ ꯒ꯭ꯔꯦꯠꯅꯤ ꯑꯣꯏꯔꯤꯕ꯫ ꯃꯌꯥꯝꯗꯨ ꯃꯥꯒꯤ ꯆꯤꯟꯊꯛꯇ ꯋꯥꯒ ꯑꯝꯇ ꯉꯥꯡꯕ ꯉꯝꯕ ꯅꯠꯇꯦ꯫ ꯇꯥꯂꯛꯇꯨꯗ ꯑꯣꯖꯥ ꯆꯪꯉꯛꯏ꯫ ꯃꯌꯥꯝꯗꯨ ꯂꯣꯏꯅ ꯍꯧꯒꯠꯂꯒ, "Good morning, sir." ꯑꯣꯖꯥ ꯆꯪꯉꯛꯄꯩ ꯈꯔ ꯑꯃꯅ ꯃꯔꯥꯡ ꯃꯔꯥꯡ ꯇꯧꯔꯤ, ꯈꯔꯅ ꯇꯨꯃꯤꯟ ꯇꯨꯃꯤꯟ ꯂꯩꯅꯩ ꯃꯥꯒꯤ ꯃꯥꯒꯤ ꯃꯐꯝꯗ꯫ ꯑꯣꯖꯥꯗꯨꯅ ꯃꯈꯥ ꯇꯥꯅ, "ꯑꯉꯥꯡꯁꯤꯡ, ꯉꯁꯤꯗꯤ ꯅ꯭ꯌꯨ ꯀꯃꯔ ꯑꯃ ꯅꯣꯏꯒꯤ ꯀ꯭ꯂꯥꯁꯇ ꯆꯪꯉꯛꯑꯅꯤ꯫ ꯅꯣꯏ ꯐꯖꯅ ꯂꯣꯏꯅꯕꯤꯌꯨꯀꯣ꯫ ꯑꯩꯈꯣꯏ ꯄ꯭ꯔꯤꯟꯁꯤꯄꯥꯜꯒꯤ ꯃꯆꯥꯅꯤ꯫ ꯍꯔꯕꯔꯠꯇ ꯇꯝꯂꯝꯕꯗꯩ ꯁꯤꯗ ꯍꯣꯡꯂꯛꯄꯅꯤ, ꯄ꯭ꯔꯣꯕ꯭ꯂꯦꯝ ꯑꯃ ꯊꯣꯛꯄꯗꯒꯤ꯫" ꯑꯁꯤ ꯍꯥꯏꯔꯒ ꯃꯄꯥꯟꯗ ꯂꯦꯞꯄꯒ ꯂꯩꯔꯤꯕ ꯅꯨꯄꯥ ꯃꯆꯥꯗꯨꯗ ꯑꯣꯟꯁꯤꯜꯂꯒ ꯑꯣꯖꯥꯗꯨꯅ ꯀꯧꯁꯤꯜꯂꯤ, "ꯅ꯭ꯌꯨꯇꯟ!" ꯌꯥꯝꯅ ꯏꯪ ꯏꯪ ꯂꯥꯎꯕ ꯃꯥꯏꯊꯣꯡꯗꯨꯒ ꯌꯥꯝꯅ ꯂꯦꯝꯅ ꯃꯈꯣꯡ ꯇꯞꯅ ꯊꯥꯡꯂꯒ ꯆꯪꯂꯛꯏ꯫ ꯃꯁꯛꯇꯨ ꯎꯕꯗ ꯈꯪꯕ ꯉꯝꯃꯤ, ꯃꯤ ꯑꯃꯗ ꯍꯪꯒꯠꯅ ꯌꯦꯡꯕ ꯉꯝꯕ ꯃꯤ ꯅꯠꯇꯦ ꯍꯥꯏꯕꯁꯦ ꯃꯥꯒꯤ ꯃꯑꯣꯡ ꯃꯇꯧꯗꯨꯅ ꯈꯪꯉꯤ꯫ ꯅ꯭ꯌꯨꯇꯟ ꯃꯥꯏꯊꯣꯡꯗꯨ ꯀꯩꯝꯇ ꯅꯣꯛꯄꯁꯨ ꯇꯧꯗꯦ, ꯄꯥꯈꯠꯄ, ꯏꯀꯥꯏꯕꯒꯤ ꯃꯃꯤꯁꯨ ꯃꯆꯦꯠ ꯑꯃꯠꯇ ꯇꯥꯗꯦ꯫ ꯃꯌꯥꯝꯗꯨ ꯅ꯭ꯌꯨꯇꯟ ꯎꯕꯗ ꯃꯌꯥ ꯎꯝꯁꯤꯟꯅꯤꯒ ꯀꯥꯎꯈ꯭ꯔꯦ꯫ ꯍꯦꯛ ꯌꯦꯡꯕꯗ ꯌꯥꯝꯅ ꯁ꯭ꯃꯥꯔꯠ ꯑꯣꯏꯕ ꯑꯃꯗꯤ ꯁꯤꯝꯄꯜ ꯑꯣꯏꯕ, ꯃꯥꯒꯤ ꯁ꯭ꯇꯥꯏꯜ ꯌꯥꯎꯖꯗꯕ, ꯋꯥ ꯉꯥꯡꯗꯕ ꯃꯇꯧꯗꯨꯅ ꯍꯦꯟꯅ ꯃꯤꯅ ꯑꯦꯇ꯭ꯔꯦꯛꯁꯟ ꯐꯥꯎꯈ꯭ꯔꯦ꯫ ꯑꯅꯧꯕ ꯆꯪꯂꯛꯄ ꯑꯣꯏꯕꯅ ꯃꯥꯒꯤ ꯏꯟꯇ꯭ꯔꯣ ꯂꯣꯏꯔꯕ ꯇꯨꯡꯗ ꯑꯣꯖꯥꯅ ꯃꯥꯕꯨ ꯆꯪꯉꯨ ꯍꯥꯏꯕꯗꯒꯤ ꯇꯞꯅ ꯆꯪꯁꯤꯜꯂꯛꯂꯒ ꯐꯝꯕ ꯌꯥꯕ ꯃꯐꯝ ꯑꯃ ꯌꯦꯡꯂꯛꯏ꯫ ꯃꯌꯥꯝꯗꯨ ꯅꯨꯄꯤꯗꯤ ꯂꯥꯏꯔꯗꯅ ꯅꯨꯄꯥ ꯐꯥꯎꯕ ꯃꯥꯒꯤ ꯐ꯭ꯔꯦꯟ ꯑꯣꯏꯕ ꯄꯥꯝꯕꯅ ꯅ꯭ꯌꯨꯇꯟꯒꯤ ꯐꯝꯐꯝ ꯈꯥꯛꯏ꯫ ꯑꯗꯨꯕꯨ ꯅ꯭ꯌꯨꯇꯟ ꯐꯝꯗꯦ꯫ ꯁꯨꯝ ꯌꯦꯡꯉꯛꯄꯗ ꯍꯦꯟꯔꯤꯈꯣꯏ ꯃꯣꯏ ꯑꯍꯨꯝ ꯐꯝꯂꯝꯕꯗꯨ ꯎꯕꯗ ꯅ꯭ꯌꯨꯇꯟ ꯆꯪꯁꯤꯜꯂꯒ ꯃꯥꯒꯤ ꯍꯦꯡꯀꯔꯆꯤꯞ ꯂꯧꯊꯣꯛꯂꯒ ꯀꯟꯊꯣꯛꯏ꯫ ꯑꯗꯨꯒ ꯇꯨꯃꯤꯟꯅ ꯀꯔꯤꯁꯨ ꯍꯥꯏꯗꯅ ꯐꯝꯃꯤ꯫ ꯇꯧꯔꯤꯕ ꯃꯇꯧꯗꯨ ꯎꯕꯗ ꯍꯦꯟꯔꯤ ꯑꯃꯗꯤ ꯃꯥꯒꯤ ꯃꯔꯨꯞ ꯑꯅꯤꯗꯣ ꯉꯛꯅ ꯌꯦꯡꯅꯩ꯫ ꯀ꯭ꯂꯥꯁꯁꯤꯗ ꯅꯠꯇꯅ ꯁ꯭ꯀꯨꯜꯁꯤꯗ ꯃꯥꯅ ꯈ꯭ꯋꯥꯏꯗꯒꯤ ꯍꯦꯟꯅ ꯆꯥꯎꯔꯦ ꯂꯩꯖꯔꯤꯕ ꯍꯦꯟꯔꯤꯅꯤ꯫ ꯑꯗꯨꯕꯨ ꯂꯥꯛꯏꯕ ꯅꯨꯄꯥ ꯃꯆꯥ ꯑꯁꯦ ꯑꯃꯨꯛ ꯃꯥꯒꯤ ꯃꯐꯝꯁꯦ ꯃꯨꯟꯒꯗꯧꯔꯤꯕ꯭ꯔꯥ ꯍꯥꯏꯕꯁꯤ ꯈꯪꯗ꯭ꯔꯤ꯫ ꯍꯦꯟꯔꯤ ꯌꯥꯝ ꯀꯥꯛꯅ, "Hi, I am Henry." ꯑꯁꯤ ꯍꯥꯏꯔꯒ ꯃꯈꯨꯠ ꯇꯤꯡꯊꯣꯛꯏ꯫ ꯑꯗꯨꯕꯨ ꯅ꯭ꯌꯨꯇꯟ ꯍꯦꯟꯔꯤꯒꯤ ꯃꯈꯨꯠ ꯌꯦꯡꯂꯒ ꯁꯨꯛꯂꯞ ꯇꯧꯅ ꯍꯥꯏꯔꯛꯏ, "Okay, I am Newton." ꯑꯁꯤ ꯍꯥꯏꯔꯒ ꯃꯥꯒꯤ ꯇꯧꯐꯝ ꯊꯣꯛꯄ ꯇꯧꯔꯒ ꯂꯩꯈ꯭ꯔꯦ꯫ ꯍꯦꯟꯔꯤ ꯈꯖꯤꯛꯇꯤ ꯏꯀꯥꯏ, ꯅꯥꯛ ꯌꯦꯠꯇ ꯃꯤ ꯎꯕ꯭ꯔꯥ ꯍꯥꯏꯅ ꯌꯦꯡꯉꯤ꯫ ꯃꯈꯨꯠꯇꯨ ꯆꯤꯡꯁꯤꯜꯂꯒ ꯃꯃꯤꯠ ꯇꯞꯅ ꯎꯏꯁꯤꯜꯂꯒ ꯐꯥꯊꯩ꯫ ꯅꯥꯀꯟꯗꯩꯁꯨ, "ꯑꯩꯒꯤ ꯖꯦꯝꯁ, ꯑꯩꯁꯨ ꯖꯣꯅꯤ꯫" ꯅ꯭ꯌꯨꯇꯟꯁꯨ ꯃꯃꯥꯏꯗꯣ ꯌꯦꯡꯕ ꯅꯠꯇꯦ, ꯂꯩꯊꯣꯛꯂꯒ, "ꯑꯣꯀꯦ꯫" ꯑꯍꯨꯝꯗꯨ ꯁꯥꯎꯅꯤꯡꯕꯅ ꯂꯣꯏꯔꯦ꯫ ꯄ꯭ꯔꯤꯟꯁꯤꯄꯥꯜꯒꯤ ꯃꯆꯥꯅꯤ ꯍꯥꯏꯕꯗꯨꯗ ꯈꯔꯗꯤ ꯈꯧꯇꯛ ꯆꯥꯕꯅꯤ꯫ ꯑꯁꯨꯝꯅ ꯀ꯭ꯂꯥꯁ ꯍꯧꯔꯦ꯫ ꯃꯌꯥꯝꯗꯣ ꯉꯥꯏꯍꯥꯛꯇꯤ ꯇꯨꯃꯤꯟ ꯇꯨꯃꯤꯟ ꯂꯩꯅꯩ꯫ ꯍꯦꯟꯔꯤꯈꯣꯏꯁꯨ ꯐꯅ ꯉꯥꯎꯔꯨꯔꯁꯨ ꯑꯣꯖꯥꯅ ꯇꯥꯛꯄꯗꯨꯗꯤ ꯄꯨꯛꯅꯤꯡ ꯆꯪꯅ ꯌꯦꯡꯂꯒ ꯂꯩꯔꯦ꯫ ꯅ꯭ꯌꯨꯇꯟꯗꯤ ꯀꯩꯝꯇꯒ ꯊꯧꯋꯥ ꯁꯥꯗꯦ, ꯇꯨꯃꯤꯟꯅ ꯂꯩ, ꯅꯣꯠꯕꯨꯛ ꯐꯥꯎ ꯍꯥꯡꯗꯣꯛꯇꯦ꯫ ꯖꯣꯅꯤꯅ, "ꯚꯥꯏ, ꯑꯣꯖꯥꯅ ꯎꯔꯗꯤ ꯄꯅꯤꯁꯃꯦꯟ ꯁꯣꯏ ꯄꯤꯔꯅꯤ꯫ ꯅꯪ ꯂꯥꯏꯔꯤꯛꯇꯨꯗꯤ ꯍꯥꯡꯗꯣꯛꯑꯣꯗꯅ, ꯑꯗꯨꯒ ꯇꯥꯕ ꯁꯥꯔ ꯂꯩꯌꯨ꯫" ꯅ꯭ꯌꯨꯇꯟ ꯌꯥꯝ ꯏꯪꯅ ꯈꯨꯝꯂꯛꯏ, "ꯑꯩ ꯍꯥꯟꯅ ꯁꯤꯒꯤ ꯇꯣꯄꯤꯛꯁꯦ ꯔꯤꯚꯤꯖꯟ ꯃꯉꯥꯔꯛ ꯆꯠꯈ꯭ꯔꯦ, ꯑꯗꯨꯅ ꯑꯩ ꯌꯦꯡꯕꯒꯤ ꯃꯊꯧ ꯇꯥꯗꯦ꯫" ꯃꯣꯏꯅ ꯋꯥꯔꯤ ꯁꯥꯔꯛꯄꯗꯩ ꯑꯣꯖꯥꯗꯨ ꯁꯥꯎꯅꯤꯡꯅ, "ꯃꯄꯥꯜ ꯊꯣꯛꯀꯦꯔꯣ, ꯍꯦꯟꯔꯤ ꯅꯣꯏ?" ꯍꯦꯟꯔꯤ ꯐꯨꯛ ꯍꯧꯒꯠꯂꯒ, "ꯁꯥꯔ, ꯑꯩꯒꯤ ꯃꯤꯡꯁꯦ ꯀꯩꯅꯣꯝ ꯇꯧꯕ ꯈꯨꯗꯤꯡꯒꯤ ꯄꯟꯕꯁꯦ ꯅꯨꯡꯉꯥꯏꯖꯗꯦ꯫ ꯅꯣꯏ ꯄꯥꯔꯇꯤ ꯅꯠꯇ꯭ꯔꯣ ꯍꯧꯖꯤꯛꯀꯤꯗꯣ?" ꯖꯣꯅꯤꯁꯨ ꯈꯔꯗꯤ ꯁꯥꯎꯅꯤꯡꯂꯦ, ꯀꯩꯅꯣꯝ ꯇꯧꯕꯒꯤ ꯍꯦꯟꯔꯤꯗꯇ ꯇꯥꯏꯅꯕꯁꯤꯗ꯫ ꯃꯥꯁꯨ ꯍꯥꯏꯔꯛꯏ, "ꯁꯥꯔ, ꯑꯩ ꯔꯤꯀ꯭ꯋꯦꯁ ꯑꯝꯇ ꯇꯧꯖꯒꯦ, ꯋꯥꯔꯧꯕꯤꯅꯨ꯫" ꯑꯣꯖꯥꯗꯣ ꯄꯤꯁꯨꯝ ꯁꯨꯛꯇꯛ ꯇꯧꯔꯒ, "ꯑꯣꯀꯦ꯫" "ꯁꯥꯔ, ꯑꯦꯅꯤ ꯄ꯭ꯔꯣꯕ꯭ꯂꯦꯝ ꯑꯃ ꯄꯨꯊꯣꯛꯑꯁꯨ, ꯂꯥꯡꯕꯕꯨ ꯑꯣꯏꯔꯁꯨ, ꯀꯔꯤꯅꯣꯗꯣ ꯍꯥꯟꯅ ꯍꯪꯕꯤꯌꯨ꯫ ꯁꯥꯔ, ꯑꯆꯨꯝ ꯑꯔꯥꯟꯁꯨ ꯈꯔ ꯌꯦꯡꯕꯤꯌꯨ꯫" "ꯀꯩꯅꯣ ꯅꯪꯅ ꯍꯥꯏꯅꯤꯡꯉꯤꯁꯦ? ꯑꯩꯅ ꯇꯥꯛꯏꯕ ꯃꯌꯥꯝꯁꯤ ꯅꯣꯏ ꯂꯣꯏ ꯈꯪꯉꯕꯣ? ꯊꯣꯔꯛꯑꯣ, ꯁꯤꯗ ꯇꯥꯛꯏꯁꯦ ꯏꯔꯣ ꯂꯥꯎ꯫" ꯖꯣꯅꯤꯅ ꯈꯨꯝꯒꯦ ꯇꯧꯕꯒ ꯅ꯭ꯌꯨꯇꯟꯅ ꯁꯠ ꯈꯨꯝꯂꯛꯏ, "ꯁꯥꯔ, ꯑꯩꯅꯅꯦ ꯂꯥꯡꯉꯤꯗꯣ, ꯃꯣꯏ ꯅꯠꯇꯦ꯫ ꯁꯥꯔꯅ ꯇꯥꯛꯏ ꯃꯌꯥꯝꯁꯦ ꯂꯦꯁꯟ ꯑꯣꯜ ꯀꯣꯚꯔ ꯇꯧꯖꯔꯦ, ꯔꯤꯚꯤꯖꯟꯁꯨ ꯀꯌꯥꯔꯛ ꯆꯠꯈ꯭ꯔꯦ꯫" ꯑꯁꯤ ꯍꯥꯏꯔꯒ ꯅ꯭ꯌꯨꯇꯟꯗꯤ ꯀꯩꯝꯇꯒ ꯊꯧꯋꯥ ꯁꯥꯗꯈꯩ ꯋꯥꯏꯠ ꯕꯣꯔꯗꯇ ꯊꯣꯛ ꯊꯣꯛꯑꯒ ꯑꯣꯖꯥꯅ ꯇꯥꯛꯂꯤꯕ ꯃꯌꯥꯝꯗꯣ ꯃꯥꯅ ꯑꯣꯏꯅ ꯃꯈꯥ ꯁꯝꯊꯔꯒ ꯏꯈ꯭ꯔꯦ꯫ ꯍꯦꯟꯔꯥꯏꯇꯤꯡꯁꯨ ꯑꯣꯖꯥꯗꯒꯤ ꯍꯦꯟꯖꯤꯟꯕ ꯅꯠꯇꯦ꯫ ꯃꯥꯒꯤ ꯃꯑꯣꯡ ꯃꯇꯧꯗꯨꯅ ꯍꯦꯟꯅ ꯃꯌꯥꯝꯅ ꯃꯥꯕꯨ ꯈꯣꯏꯗꯥꯕ ꯍꯦꯟꯒꯠꯂꯛꯂꯤ꯫ ꯍꯦꯟꯔꯤꯗꯤ ꯏ ꯀꯥꯕꯅ ꯂꯣꯏꯔꯦ꯫ ꯇꯁꯦꯡꯅ ꯍꯥꯏꯔꯕꯗ, ꯋꯥꯇꯣꯟꯅ ꯋꯥꯡꯂꯤꯕ ꯃꯈꯩ ꯀ꯭ꯋꯥꯛꯅ ꯐꯝꯗꯦꯛꯏ ꯍꯥꯏꯕ ꯏꯄꯥ ꯏꯄꯨꯁꯤꯡꯒꯤ ꯋꯥꯌꯦꯟꯗꯣ ꯃꯉꯣꯟꯗ ꯊꯣꯛꯀꯗꯧꯔꯤꯕ꯭ꯔꯥ ꯁꯤꯅꯤ꯫ ꯃꯥꯒꯤ ꯄꯨꯟꯁꯤꯗ ꯀ꯭ꯋꯥꯛꯁꯦ ꯅ꯭ꯌꯨꯇꯟꯅ꯫ ꯅꯍꯥꯟ ꯃꯈꯩꯅ ꯃꯉꯥꯏꯔꯦ, ꯃꯥ ꯃꯉꯥꯏꯔꯦ ꯍꯥꯏꯅ ꯂꯩꯔꯤꯕ ꯍꯦꯟꯔꯤꯗꯣ ꯁꯥꯎꯅꯤꯡꯕꯅ ꯃꯌꯥꯗꯨ ꯆꯤꯛꯑꯒ ꯁꯤꯡꯗꯨꯅ ꯂꯩꯔꯤ꯫ ꯀ꯭ꯂꯥꯁꯁꯨ ꯃꯊꯪ ꯃꯊꯪ ꯍꯧꯈꯤꯗꯨꯅ ꯕ꯭ꯔꯦꯛꯀꯤ ꯃꯇꯝꯅꯤ꯫ ꯖꯦꯝꯁꯅ, "ꯀꯦꯟꯇꯤꯟꯗ ꯀꯩꯅꯣꯝ ꯆꯥꯎꯔꯨꯁꯤꯗꯅ꯫" ꯑꯍꯨꯝꯗꯣ ꯍꯧꯒꯠꯅꯔꯛꯏ꯫ ꯍꯦꯟꯔꯤꯅ ꯏꯪꯒꯤꯠ ꯇꯧꯏ, "ꯑꯃꯁꯦ" ꯍꯥꯏꯅ꯫ ꯖꯣꯅꯤꯅ ꯅ꯭ꯌꯨꯇꯟꯗ ꯑꯣꯟꯁꯤꯜꯂꯒ, "ꯚꯥꯏ, ꯅ꯭ꯌꯨꯇꯟ ꯍꯥꯏꯕ ꯅꯠꯇ꯭ꯔꯣ?" ꯅ꯭ꯌꯨꯇꯟ ꯃꯃꯤꯠ ꯍꯥꯏꯐꯦꯠ ꯄꯩꯅ ꯌꯦꯡꯉꯛꯏ, ꯑꯗꯨꯒ ꯃꯉꯛ ꯅꯣꯝꯃꯤ꯫ ꯖꯦꯝꯁꯅ ꯃꯈꯥ ꯇꯥꯔꯛꯏ, "ꯀꯦꯟꯇꯤꯟꯗ ꯀꯩꯅꯣꯝ ꯆꯥꯔꯨꯈꯤꯁꯤꯔꯣ?" ꯅ꯭ꯌꯨꯇꯟ ꯇꯨꯃꯤꯟꯅ ꯃꯑꯣꯡ ꯏꯀꯥꯏ ꯀꯥꯏꯗ, "ꯅꯣ, ꯑꯩ ꯁꯨꯝꯕ ꯄꯣꯠ ꯆꯥꯗꯦ꯫" ꯍꯦꯟꯔꯤ ꯃꯌꯥ ꯆꯤꯛꯂꯒ ꯇꯞꯅ, "ꯃꯁꯤ ꯃꯃꯥꯏꯁꯦ ꯀꯥꯏꯕ ꯁꯣꯏꯔꯣꯏꯁꯦ ꯉꯁꯤ꯫" ꯑꯍꯨꯝꯗꯨ ꯃꯈꯥ ꯇꯥꯅꯔꯝꯗꯅ ꯊꯣꯛꯈ꯭ꯔꯦ ꯀꯦꯟꯇꯤꯟꯗ ꯑꯆꯥꯄꯣꯠ ꯆꯥꯕ꯫ ꯅꯍꯥꯟ ꯃꯈꯩ ꯍꯦꯟꯔꯤꯗ ꯉꯥꯎꯕ ꯅꯨꯄꯤꯈꯩꯗꯣ ꯅ꯭ꯌꯨꯇꯟ ꯂꯥꯛꯄꯗꯩ ꯃꯉꯣꯟꯗ ꯉꯥꯎꯕꯁꯨ ꯌꯥꯎꯔꯤ꯫ ꯀ꯭ꯂꯥꯁꯇ ꯍꯦꯟꯗꯣꯛꯅꯤ ꯍꯥꯏꯕꯒ ꯑꯃꯠꯇ ꯈꯪꯗ꯭ꯔꯦ꯫ ꯅꯨꯄꯤ ꯑꯃꯅ ꯆꯪꯁꯤꯜꯂꯒ, "ꯍꯦ ꯀ꯭ꯔꯁ!" ꯅ꯭ꯌꯨꯇꯟ ꯃꯃꯤꯠ ꯄꯩꯅ ꯌꯦꯡꯉꯛꯏ, ꯑꯗꯨꯒ ꯀꯩꯝꯇ ꯈꯨꯝꯗꯦ꯫ ꯅ꯭ꯌꯨꯇꯟꯒꯤ ꯂꯦꯡꯖꯨꯝꯗ ꯃꯈꯨꯠ ꯊꯝꯂꯒ, "ꯌꯥꯝ ꯄꯣꯡꯉꯤꯀꯣ꯫" ꯅ꯭ꯌꯨꯇꯟ ꯋꯥ ꯑꯝꯇ ꯈꯨꯝꯗꯦ꯫ ꯅꯨꯄꯤꯗꯨꯒꯤ ꯃꯈꯨꯠꯇꯣ ꯀꯟꯊꯣꯔꯛꯏ꯫ "ꯏꯁ, ꯌꯥꯝ ꯀꯥꯛꯏꯀꯣ, ꯋꯥꯒ ꯈꯨꯝꯗꯕꯤ ꯇꯧꯏꯅꯦ꯫" ꯅ꯭ꯌꯨꯇꯟ ꯌꯥꯝ ꯁꯥꯎꯅ, "ꯅꯨꯄꯤ ꯑꯣꯏꯔꯗꯤ ꯈꯔ ꯈꯔ ꯂꯦꯝꯅ ꯂꯩꯕ ꯇꯝꯃꯣ꯫" ꯑꯁꯤ ꯍꯥꯏꯔꯝꯂꯒ ꯊꯣꯛꯈ꯭ꯔꯦ꯫ ꯅꯨꯄꯤꯁꯤꯡꯗꯨꯁꯨ ꯏꯀꯥꯏꯔꯒ ꯂꯩꯍꯧꯔꯦ꯫ ꯃꯈꯣꯏꯗ ꯑꯇꯣꯞꯄꯅ ꯅꯣꯛꯁꯤꯟꯕꯁꯨ ꯌꯥꯎꯔꯤ꯫ ꯅ꯭ꯌꯨꯇꯟ ꯃꯄꯥꯟꯗ ꯍꯦꯛ ꯊꯣꯔꯛꯄꯒ ꯃꯥꯕꯨ ꯎꯕꯗ ꯇꯤꯡꯉꯛ ꯇꯤꯡꯉꯛ ꯌꯦꯡꯅꯩ꯫ ꯐꯖꯩ, ꯄꯥꯝꯃꯤ, ꯅꯨꯡꯁꯤ ꯍꯥꯏꯅ ꯌꯦꯡꯕꯗꯤ ꯅꯠꯇꯦ, ꯑꯅꯧꯕ ꯑꯣꯏꯕꯗꯨꯗ ꯌꯦꯡꯅꯔꯤ꯫ ꯁꯣꯝꯗꯅ ꯃꯦꯂꯣꯗꯤꯅ, "ꯏꯃꯥꯎ!" "ꯀꯩꯅꯣ?" ꯃꯦꯂꯣꯗꯤ ꯄꯤꯛꯇ꯭ꯔꯨꯒꯤ ꯃꯈꯨꯠ ꯆꯤꯡꯂꯒ ꯅ꯭ꯌꯨꯇꯟꯕꯨ ꯌꯦꯡꯍꯜꯂꯤ꯫ ꯏꯟꯈꯠꯂꯛꯄꯒꯤ ꯐꯖꯕ ꯍꯦꯟꯕ ꯎꯕꯗ ꯄꯥꯝꯗꯕ, ꯉꯥꯎꯗꯕ ꯀꯅꯥꯁꯨ ꯂꯩꯇꯦ ꯍꯥꯏꯗꯨꯅꯤ꯫ "ꯀꯅꯥꯅꯣ ꯁꯤꯕꯣ? ꯑꯅꯧꯕ ꯑꯣꯏꯔꯖꯥꯠꯂꯣ? ꯌꯥꯝ ꯂꯦꯝꯗ꯭ꯔꯣ?" ꯁꯤ ꯍꯥꯏꯔꯤꯉꯩ ꯇꯥꯂꯛꯇꯨꯗ ꯍꯦꯟꯔꯤ ꯈꯣꯏꯁꯨ ꯀꯦꯟꯇꯤꯟꯗꯒꯤ ꯅꯣꯛ ꯅꯣꯛꯇꯅ ꯊꯣꯔꯛꯏ꯫ ꯃꯗꯨ ꯎꯕꯗ ꯄꯤꯛꯇ꯭ꯔꯨ ꯃꯌꯥ ꯆꯤꯛꯂꯒ, "ꯃꯁꯤꯒꯤ ꯕꯣꯁꯁꯦ ꯑꯩꯅ ꯅꯨꯡꯉꯥꯏꯅꯤ ꯃꯥ꯫" "ꯑꯦ, ꯀꯩꯗꯧꯔꯒꯦ?" "ꯀꯦꯟꯇꯤꯟꯗꯒ ꯑꯆꯥꯄꯣꯠꯀ ꯆꯥꯔꯤꯅꯤ, ꯑꯩꯅ ꯁꯣꯝꯗ ꯀꯩꯝꯇꯁꯨ ꯆꯥꯗꯅ ꯂꯩꯔꯒ꯫" ꯃꯦꯂꯣꯗꯤ ꯅꯣꯛꯂꯒ, "ꯇꯥꯅꯤꯡꯗꯦꯍꯦ, ꯋꯥꯔꯤꯗꯤ ꯃꯤꯅ ꯑꯆꯥꯄꯣꯠ ꯆꯥꯖꯔꯒ ꯃꯥꯅ ꯁꯥꯎꯕꯤꯔꯤ꯫ ꯑꯗꯣ ꯑꯁꯤꯒꯤ ꯅ꯭ꯌꯨ ꯀꯃꯔꯁꯦ ꯃꯤꯡ ꯍꯪꯉꯨꯁꯤ ꯂꯥꯛꯑꯣ꯫" ꯑꯅꯤꯗꯣ ꯄ꯭ꯔꯞ ꯄ꯭ꯔꯞ ꯆꯪꯉꯛꯏ꯫ ꯈꯔꯁꯨ ꯍꯥꯏꯉꯝ ꯇꯧꯉꯝꯗꯕ ꯃꯤꯅꯤ꯫ "ꯗꯗꯥ꯫" ꯅ꯭ꯌꯨꯇꯟ ꯄꯤꯁꯨꯝ ꯅꯥꯝꯃ ꯊꯥꯡꯒꯠꯂ ꯌꯦꯡꯂꯛꯏ꯫ ꯄꯤꯛꯇ꯭ꯔꯨ ꯄꯤꯛꯏ ꯈꯨꯄꯤꯛꯇꯨꯒ ꯃꯈꯨꯠ ꯑꯅꯤꯗꯨ ꯇꯨꯡꯗ ꯄꯨꯟꯁꯤꯜꯂꯒ ꯇꯞꯅ ꯍꯥꯏꯔꯛꯏ, "ꯗꯗꯥꯒꯤ ꯃꯤꯡ ꯀꯩ ꯀꯧꯒꯦ?" ꯅ꯭ꯌꯨꯇꯟ ꯄꯣꯀꯦꯠꯇꯨ ꯍꯨꯝꯂꯒ ꯇꯨꯃꯤꯟ ꯆꯠꯂꯤ, ꯍꯟꯅ ꯇꯨꯟꯅ ꯌꯦꯡꯂꯝꯗꯦ꯫ ꯄꯤꯛꯇ꯭ꯔꯨ ꯇꯤꯈꯠꯇꯅ ꯂꯥꯎꯔꯛꯏ, "ꯍꯦ, ꯁꯣꯅꯣ ꯆꯨꯕꯧ, ꯅꯅꯥꯗꯣ ꯄꯪꯉꯗꯤ ꯀꯔꯤꯒꯤ ꯁ꯭ꯀꯨꯜ ꯀꯥꯔꯛꯏꯅꯣ? ꯗꯣꯛꯇꯔꯗ ꯍꯥꯟꯅ ꯌꯦꯡꯉꯨ ꯌꯥꯗ꯭ꯔꯣ?" ꯅ꯭ꯌꯨꯇꯟ ꯀꯩꯝꯇ ꯈꯨꯝꯗꯦ, ꯇꯨꯃꯤꯟꯅ ꯑꯗꯨꯝ ꯆꯠꯂꯤ, ꯁꯥꯎꯅꯤꯡꯕꯁꯨ ꯎꯠꯇꯦ꯫ ꯃꯌꯥꯝꯗꯨꯁꯨ ꯉꯛꯅ ꯌꯦꯡꯅꯔꯛꯂꯤ ꯈꯣꯟꯖꯦꯜꯗꯨꯗ꯫ ꯇꯁꯦꯡꯅ ꯄꯤꯛꯇ꯭ꯔꯨ ꯏꯀꯥꯏꯕ ꯐꯥꯎꯈ꯭ꯔ ꯃꯥꯜꯂꯦ, ꯁꯥꯎꯅ ꯄ꯭ꯔꯕꯞ ꯆꯪꯂꯛꯂꯒ ꯅ꯭ꯌꯨꯇꯟꯒꯤ ꯃꯥꯡꯗ ꯃꯈꯨꯠꯇꯣ ꯇꯤꯡꯉꯒ ꯊꯠꯂꯤ꯫ "ꯇꯥꯗ꯭ꯔꯣ ꯑꯩꯅ ꯍꯪꯉꯤꯁꯦ?" ꯅ꯭ꯌꯨꯇꯟꯗꯨ ꯌꯥꯝ ꯃꯨꯟꯅ ꯌꯦꯡꯂꯦ, ꯈꯣꯡꯗꯩ ꯇꯣꯟ ꯐꯥꯎꯕ ꯄꯤꯛꯇ꯭ꯔꯨꯗ꯫ ꯄꯤꯛꯇ꯭ꯔꯨꯗꯨ ꯍꯦꯟꯅ ꯁꯥꯎꯅ ꯃꯌꯥ ꯆꯤꯛꯂꯒ, "ꯀꯩ ꯅꯨꯄꯥꯅꯣꯅꯦ ꯑꯁꯤꯕꯣ? ꯅꯪ ꯃꯤ ꯑꯇꯩꯗ ꯎꯁꯤꯠꯇꯕꯗꯣ ꯑꯩꯉꯣꯟꯗ ꯌꯥꯅꯤ ꯈꯟꯕ꯭ꯔꯣ? ꯅꯪ ꯀꯌꯥꯝ ꯆꯥꯎꯕ ꯃꯤꯅꯣ? ꯅꯋꯥ ꯂꯧꯗꯦꯍꯦ꯫ ꯄ꯭ꯔꯤꯟꯁꯤꯄꯥꯜ ꯃꯆꯥ ꯑꯣꯏꯔ ꯀꯩꯗꯧꯔꯒꯦ? ꯅꯪꯕꯨ ꯅꯊꯤ ꯁꯅꯥ ꯄꯥꯏꯕ꯭ꯔꯣ? ꯁꯨꯝ ꯏꯆꯝ ꯆꯝꯅ ꯃꯤꯡ ꯈꯪꯅꯤꯡꯕꯩ ꯍꯪꯕꯩ ꯋꯥꯅꯤ꯫ ꯅꯪꯒꯤ ꯋꯥꯈꯜꯗ ꯑꯩꯅ ꯅꯪ ꯄꯥꯝꯃꯤ ꯀꯥꯏꯅ ꯈꯜꯂꯤꯔꯕ? ꯍꯥ? ꯃꯁꯤꯗꯩꯁꯤꯗ ꯅꯪꯅ ꯑꯩꯗꯤ ꯐꯖꯔꯕꯅꯤ, ꯑꯩ ꯃꯉꯥꯏꯔꯦ ꯀꯥꯏꯅ ꯇꯧꯔꯤꯕ?" ꯄꯤꯛꯇ꯭ꯔꯨꯒꯤ ꯁꯤꯟ AK-47 ꯀꯥꯞꯊꯕꯒꯨꯝꯅ ꯈꯞꯊꯔꯛꯏ꯫ ꯃꯃꯤꯠ ꯃꯅꯥ ꯁꯪꯗꯣꯛꯂꯒ ꯁꯤꯡꯂꯤ ꯅꯥꯎꯔꯤꯒ ꯇꯠꯇꯧ ꯃꯈꯩ꯫ ꯑꯁꯤ ꯐꯥꯎꯗ ꯅ꯭ꯌꯨꯇꯟ ꯔꯤꯌꯦꯛꯁꯟ ꯑꯝꯇ ꯎꯠꯇꯦ ꯍꯧꯖꯤꯛ ꯐꯥꯎ꯫ ꯁꯣꯝꯗꯅ ꯖꯣꯅꯤꯅ, "ꯖꯨꯅꯤꯌꯔ ꯑꯉꯥꯡꯁꯦ ꯄꯤꯛꯇ꯭ꯔꯨ ꯍꯥꯏꯕ ꯅꯠꯇ꯭ꯔꯣ?" ꯖꯦꯝꯁꯅ, "ꯍꯦꯟꯔꯤꯁꯦ ꯃꯥꯅ ꯌꯥꯝ ꯉꯥꯎꯖꯕꯒꯨꯝ ꯇꯧꯕꯗꯥꯏꯅꯦ? ꯃꯤ ꯈꯨꯗꯤꯡꯒꯤ ꯊꯥꯒꯠꯄꯅꯦ ꯁꯅꯥ ꯂꯨꯄꯥꯗꯧꯅ꯫" ꯍꯦꯟꯔꯤ ꯅꯣꯛꯃꯤ ꯅꯣꯛꯃꯤ ꯇꯧꯔꯒ, "ꯃꯁꯤ ꯃꯆꯤꯟꯁꯦ ꯑꯁꯤꯃꯛꯅꯤ ꯃꯇꯤꯛ ꯆꯥꯏ꯫ ꯑꯁꯤ ꯃꯣꯔꯦꯒꯤ ꯀꯣꯔꯤꯌꯥ ꯍꯦꯔꯣꯁꯦ ꯆꯤꯛꯍꯟꯕ ꯇꯥꯔꯦꯗꯅ꯫" ꯖꯦꯝꯁꯀ ꯖꯣꯅꯤꯒ ꯄꯨꯟꯅ, "ꯑꯦ, ꯅꯪꯅ ꯀꯔꯤ?" ꯍꯦꯟꯔꯤ ꯃꯆꯤꯟ ꯄꯩꯅ ꯅꯣꯛꯂꯒ, "ꯑꯩꯅ ꯔꯤꯌꯦꯜ ꯍꯤꯔꯣ꯫ ꯄꯤꯛꯇ꯭ꯔꯨꯁꯦ ꯃꯥꯒꯤ ꯃꯑꯣꯡꯁꯤꯗꯤ ꯌꯥꯝ ꯅꯨꯡꯁꯤꯕꯣ ꯑꯩꯗꯤ꯫" ꯍꯦꯟꯔꯤ ꯑꯃꯨꯛ ꯀꯩꯅꯣꯝ ꯅꯤꯡꯁꯤꯡꯂꯛꯄꯒꯨꯝ ꯇꯧꯔꯒ, "ꯉꯥꯏꯈꯣꯅꯦ, ꯑꯩꯅ ꯀꯦꯟꯇꯤꯟꯗꯩ ꯊꯣꯔꯛꯏꯁꯦ ꯃꯥꯅ ꯎꯈꯤꯕ꯭ꯔꯣ? ꯀꯩꯒꯤꯅꯣ ꯃꯥꯅ ꯅꯪ ꯑꯆꯥꯄꯣꯠ ꯆꯥꯕ ꯌꯥꯗ꯭ꯔꯤꯁꯦ?" ꯇꯟꯖꯥꯗꯨꯗ ꯄꯤꯛꯇ꯭ꯔꯨꯅ ꯇꯧꯔꯤꯕ ꯃꯌꯥꯝꯗꯣ ꯑꯣꯖꯥꯁꯤꯡꯅ ꯎꯔꯒ ꯄꯤꯛꯇ꯭ꯔꯨꯕꯨ ꯉꯥꯡꯗꯨꯅ ꯄꯅꯤꯁꯃꯦꯟ ꯄꯤ, ꯁꯤꯅꯤꯌꯔꯁꯤꯡꯗ ꯔꯦꯁꯄꯦꯛ ꯐꯖꯅ ꯇꯧꯗꯦ ꯍꯥꯏꯅ꯫ ꯃꯤꯁ ꯑꯃꯅ, "ꯄꯤꯛꯇ꯭ꯔꯨ, ꯅꯪꯁꯤꯕꯨ ꯀꯃꯥꯏ ꯉꯥꯡꯅꯅꯤ? ꯂꯥꯏꯔꯤꯛ ꯅꯤꯡꯊꯤꯅ ꯍꯩꯔꯤꯕꯅꯤ, ꯑꯗꯨꯒ ꯂꯥꯏꯁꯨꯗꯤ ꯏꯈꯪ ꯈꯪꯗꯤꯌꯦ꯫ ꯃꯁꯤ ꯀꯩꯒꯤꯅꯣ? ꯌꯥꯝ ꯊꯨꯅ ꯆꯠꯂꯣ, ꯂꯝꯄꯥꯛꯇꯅꯦ ꯕꯦꯜ ꯇꯥꯗ꯭ꯔꯤꯐꯥꯎ ꯂꯩꯗꯧꯅꯤ, ꯅꯅꯥꯗꯣ ꯄꯥꯏꯔꯒ꯫" ꯖꯣꯗꯣ ꯀꯩꯝꯇꯒ ꯊꯧꯋꯥ ꯁꯥꯕꯤꯕ ꯅꯠꯇꯦ꯫ ꯅ꯭ꯌꯨꯇꯟꯗ ꯃꯃꯤꯠ ꯈꯥꯅ ꯌꯦꯡꯂꯝꯃꯒ ꯆꯠꯈ꯭ꯔꯦ꯫ ꯉꯥꯏꯍꯥꯛꯀꯤ ꯃꯇꯨꯡꯗ ꯅ꯭ꯌꯨꯇꯟꯅ ꯀ꯭ꯂꯥꯁꯔꯨꯝꯗ ꯆꯪꯉꯛꯄꯗ ꯃꯥꯒꯤ ꯕꯦꯒꯇꯨ ꯃꯈꯥꯗ ꯇꯥꯔꯒ ꯂꯩꯔꯝꯃꯤ꯫ ꯅ꯭ꯌꯨꯇꯟ ꯇꯨꯃꯤꯟꯅ ꯂꯦꯞꯄꯤ, ꯑꯃꯨꯛ ꯍꯦꯟꯔꯤ ꯈꯣꯏꯗ ꯌꯦꯡꯂꯛꯏ꯫ ꯑꯍꯨꯝꯗꯨ ꯀꯔꯦꯝꯅꯕ ꯃꯤꯠꯌꯦꯡꯗ ꯂꯩꯔꯝꯕꯗꯨꯗ ꯀꯔꯤꯁꯨ ꯍꯥꯏꯔꯝꯗꯅ ꯇꯨꯃꯤꯟꯅ ꯊꯣꯛꯈ꯭ꯔꯦ꯫ ꯃꯄꯥꯟꯗ ꯈꯔ ꯑꯃꯗꯤ ꯄꯥꯈꯠꯅꯔꯦ, ꯃꯔꯝꯗꯤ ꯄ꯭ꯔꯤꯟꯁꯤꯄꯥꯜꯒꯤ ꯃꯆꯥꯒ ꯑꯣꯏꯕꯗꯨꯗ ꯀꯔꯤ ꯇꯧꯔꯛꯀꯗꯒꯦ ꯈꯟꯅ꯫ ꯖꯦꯝꯁ ꯍꯣꯏꯗꯨ ꯄꯥꯈꯠꯅꯩ꯫ "ꯅꯤꯄꯥ, ꯀꯃꯥꯏꯅ ꯇꯧꯅꯤ ꯁꯤꯗꯤ? ꯑꯩꯈꯣꯏ ꯄ꯭ꯔꯤꯟꯁꯤꯄꯥꯜꯗ ꯑꯃꯨꯛ ꯇꯝꯃ ꯂꯩꯔꯝꯗꯅ꯫" ꯍꯦꯟꯔꯤ ꯀꯩꯝꯇꯒ ꯅꯥꯆꯨꯡꯕꯤꯗꯦ꯫ "ꯃꯋꯥ ꯂꯧꯗꯦꯍꯦ, ꯂꯥꯛꯀꯦ ꯂꯥꯛꯁꯅꯨ, ꯂꯥꯏ ꯂꯥꯛꯀꯦꯁꯨ ꯂꯥꯛꯁꯅꯨ꯫" "ꯑꯗꯨ ꯍꯥꯏꯅꯨ ꯍꯥꯏꯕ ꯅꯤꯄꯥ꯫ ꯑꯁ, ꯑꯩꯗꯤ ꯇꯜꯂꯦꯀꯣ꯫" ꯍꯥꯏꯕꯒ ꯇꯧꯕꯒ ꯇꯥꯂꯛꯇꯨꯗ ꯄ꯭ꯔꯤꯟꯁꯤꯄꯥꯜ ꯀ꯭ꯂꯥꯁꯔꯨꯝ ꯃꯅꯨꯡ ꯆꯪꯉꯛꯏ꯫ ꯃꯌꯥꯝꯗꯨ ꯍꯧꯒꯠꯂꯤ, ꯇꯨꯃꯤꯟ ꯇꯨꯃꯤꯟ ꯂꯩꯅꯩ꯫ "Good afternoon, sir꯫" Principal ꯍꯦꯟꯔꯤꯒꯤ ꯃꯥꯏꯀꯩꯗ ꯌꯦꯡꯂꯛꯏ꯫ ꯋꯥꯒ ꯃꯈꯥ ꯇꯥꯗ꯭ꯔꯤꯉꯩ ꯍꯦꯟꯔꯤ ꯃꯁꯥ ꯈꯪꯅ ꯊꯣꯔꯛꯏ, ꯑꯗꯨꯒ ꯃꯄꯥꯟ ꯊꯣꯛꯀꯦ ꯇꯧꯏ꯫ ꯅ꯭ꯌꯨꯇꯟ ꯍꯦꯟꯔꯤꯒꯤ ꯃꯈꯨꯠ ꯇꯥꯞ ꯐꯥꯏ꯫ ꯍꯦꯟꯔꯤ ꯃꯃꯤꯠ ꯈꯥꯅ ꯌꯦꯡꯉꯛꯏ, ꯑꯗꯨꯒ ꯃꯈꯨꯠꯇ ꯁꯠ ꯈꯠꯇꯣꯛꯏ꯫ ꯃꯥꯁꯨ ꯎꯁꯤꯠꯇꯕꯩ ꯇꯥꯏꯞꯇ ꯂꯩ꯫ ꯅ꯭ꯌꯨꯇꯟꯅ ꯕꯦꯒ ꯈꯨꯜꯂꯣ ꯍꯥꯏꯅ ꯏꯪꯒꯤꯠ ꯇꯧꯔꯛꯏ꯫ ꯄ꯭ꯔꯤꯟꯁꯤꯄꯥꯜꯅ ꯑꯃꯨꯛ, "ꯑꯗꯨ ꯈꯨꯟꯒꯠꯂꯝꯃꯣ, ꯂꯝꯄꯥꯛ ꯊꯣꯛꯑꯣ, ꯑꯗꯨꯒ ꯁ꯭ꯀꯨꯜꯁꯤꯗ ꯅ꯭ꯌꯨ ꯀꯃꯔ ꯑꯣꯏꯅ ꯆꯪꯉꯛꯑꯗꯤ ꯐꯖꯅ ꯅꯈꯣꯏꯅ welcome ꯇꯧꯒꯗꯕꯅꯤ꯫ ꯑꯗꯨꯗꯤ ꯅꯠꯇꯗꯅ ꯃꯤꯗꯨꯕꯨ ꯕꯨꯂꯤ ꯇꯧꯕꯤꯕ, ꯃꯁꯤ ꯆꯨꯝꯃꯤꯕ꯭ꯔꯣ?" ꯑꯗꯨꯕꯨ ꯍꯦꯟꯔꯤꯗꯤ ꯏꯀꯥꯏꯕ, ꯁꯥꯎꯅꯤꯡꯕ, ꯄꯦꯟꯗꯕꯅ ꯄꯤꯛ ꯊꯜꯂꯦ꯫ ꯊꯃꯣꯏꯗ ꯇꯥꯁꯤꯟꯅ ꯊꯤꯟꯗꯠꯄꯒꯨꯝ ꯊꯣꯛꯈ꯭ꯔꯦ꯫ ꯃꯄꯤꯔꯥꯁꯨ ꯆꯦꯜꯂꯛꯏ, ꯑꯗꯨꯒ ꯕꯦꯒꯇꯨ ꯈꯨꯟꯒꯠꯂꯦ꯫ ꯀ꯭ꯂꯥꯁꯇꯨꯗ ꯂꯩꯔꯤꯕ ꯁꯥꯇ꯭ꯔ ꯈꯨꯗꯤꯡꯃꯛꯅ ꯍꯦꯟꯔꯤꯒꯤ ꯃꯑꯣꯡꯗꯨ ꯅꯨꯡꯉꯥꯏꯇꯕ ꯐꯥꯎꯅꯩ꯫ ꯖꯣꯅꯤꯒ ꯖꯦꯝꯁꯀꯗꯤ ꯅ꯭ꯌꯨꯇꯟꯕꯨ ꯌꯥꯝ ꯁꯥꯎꯅꯤꯡꯂꯦ꯫ ꯃꯌꯥꯝꯁꯤꯒꯤ ꯃꯔꯛꯁꯤꯗ ꯅ꯭ꯌꯨꯇꯟ ꯊꯧꯋꯥ ꯁꯥꯗꯅ ꯇꯨꯃꯤꯟꯅ ꯐꯝꯈ꯭ꯔꯦ꯫ ꯍꯦꯟꯔꯤꯗꯨ ꯄ꯭ꯔꯞ ꯄ꯭ꯔꯞ ꯊꯣꯛꯂꯛꯏ꯫ ꯁꯣꯝꯗꯁꯨ ꯄꯤꯛꯇ꯭ꯔꯨꯗꯨ ꯅꯨꯡꯁꯥꯒ ꯌꯥꯏꯔ ꯂꯩꯔꯝꯃꯤ꯫ ꯍꯦꯟꯔꯤꯗꯤ ꯄꯤꯛꯇ꯭ꯔꯨ ꯎꯕꯗ ꯃꯥꯒꯤ ꯅꯨꯡꯉꯥꯏꯇꯕꯗꯣ ꯐꯥꯖꯤꯜꯂꯒ ꯇꯞꯅ ꯆꯪꯁꯤꯜꯂꯛꯏ꯫ ꯄꯤꯛꯇ꯭ꯔꯨ ꯃꯥ ꯎꯕꯗ ꯅꯣꯛꯐꯦꯠ ꯇꯧꯔꯒ, "ꯕꯣꯁ, ꯀꯔꯤ ꯑꯣꯛꯇꯕ ꯇꯧꯔꯨꯔꯦ?" "ꯏꯅ ꯁꯨꯠꯇ ꯀꯥꯕꯅꯦ, ꯌꯥꯝ ꯍꯧꯖꯅꯨꯀꯣ꯫ ꯃꯁꯤ ꯀꯣꯛꯇꯥꯡꯒꯤ ꯃꯆꯥ ꯐꯣꯔꯤꯌꯥ ꯄꯛꯇꯕ ꯃꯥꯟꯕꯁꯦ ꯁꯣꯏꯔꯣꯏ ꯃꯥ ꯑꯩꯅ ꯉꯁꯤ꯫" "ꯀꯔꯤꯌꯥ? ꯀꯣꯔꯤꯌꯥ ꯅꯠꯇꯕ ꯐꯣꯔꯤꯌꯥ?" "ꯑꯩꯁꯨꯅꯦ ꯃꯁꯦ꯫" "ꯂꯥꯏꯔꯤꯛ ꯀꯌꯥꯝ ꯍꯩꯗꯅꯅꯣ ꯃꯥꯅ ꯐꯥꯎ ꯁꯥꯔꯤꯁꯦ? ꯈꯪꯅꯤ ꯃꯥ, ꯕꯣꯁ ꯀꯅꯥꯅꯣ ꯈꯪꯍꯟꯒꯦꯕ꯫" ꯑꯅꯤꯗꯨ ꯅꯣꯛꯃꯤꯟꯅꯔꯒ ꯉꯥꯏꯍꯥꯛ ꯋꯥꯔꯤ ꯁꯥꯔꯝꯕꯗꯩ ꯄꯤꯛꯇ꯭ꯔꯨ ꯀꯔꯣꯝꯗꯩꯅꯣ ꯈꯪꯍꯧꯗꯦ, ꯀꯔꯤꯕꯨ ꯅꯤꯡꯁꯤꯡꯂꯛꯄꯅꯣ ꯍꯦꯟꯔꯤꯒꯤ ꯅꯪꯒꯜꯗ ꯀꯤꯟꯅ ꯁꯨꯔꯛꯏ꯫ "ꯑꯌꯣ, ꯍꯨꯏ, ꯀꯩꯅꯣꯅꯦ? ꯊꯤꯕꯣꯡꯗꯣ ꯌꯥꯝ ꯆꯥꯗꯥꯏꯅꯦ, ꯍꯥ? ꯑꯩꯅ ꯀꯩꯝꯇꯒ ꯆꯥꯗꯦ꯫ ꯍꯌꯦꯡꯅꯅꯦ ꯅꯇꯨꯒꯤ ꯃꯥꯡꯗ ꯒꯞ ꯇꯧ꯫ ꯑꯗꯩꯗꯤ ꯅꯊꯧ ꯀꯩ ꯂꯩꯒꯦ? ꯅꯪꯁꯨ ꯆꯥꯕ ꯌꯥꯗ꯭ꯔꯣ?" ꯑꯅꯤꯗꯨ ꯈꯠꯅ ꯈꯠꯅ ꯃꯇꯝ ꯍꯧꯈꯤꯕ ꯈꯪꯍꯧꯗ꯭ꯔꯦ꯫ ꯃꯈꯣꯏꯁꯨ ꯀ꯭ꯂꯥꯁ ꯆꯪꯉꯛꯂꯒ ꯌꯥꯎꯔꯔꯦ ꯑꯃꯨꯛ꯫ ꯍꯦꯟꯔꯤ ꯅ꯭ꯌꯨꯇꯟ ꯎꯕꯗ ꯁꯥꯎꯅꯤꯡꯅ ꯌꯦꯡꯉꯤ꯫ ꯋꯥꯗꯤ ꯑꯃꯠꯇ ꯉꯥꯡꯗꯦ꯫ ꯃꯇꯧꯗꯨꯗ ꯃꯥꯒꯤ ꯃꯔꯨꯞ ꯑꯅꯤꯗꯨꯅ, "ꯂꯥꯛꯑꯣ ꯅꯤꯄꯥ, ꯃꯇꯥꯡ ꯆꯥꯗꯦ, ꯃꯥꯒꯤꯁꯨ ꯃꯇꯝ ꯂꯥꯛꯈꯤꯅꯤ꯫ ꯐꯩ ꯈꯪꯅꯤꯕ꯫" ꯇꯧꯅꯔꯤꯕ ꯃꯌꯥꯝꯁꯤꯗ ꯅ꯭ꯌꯨꯇꯟ ꯃꯤꯀꯨꯞ ꯑꯃꯠꯇ ꯁꯥꯎꯅꯤꯡꯕ, ꯍꯔꯥꯎꯕ, ꯅꯨꯡꯉꯥꯏꯇꯕꯁꯨ ꯀꯔꯤꯃꯠꯇ ꯐꯥꯎꯗꯦ꯫ ꯃꯥꯏꯊꯣꯡꯗ ꯎꯠꯇꯅꯕ ꯂꯩꯕ ꯑꯁꯤꯅꯤ ꯃꯥꯒꯤ ꯍꯧꯅꯕꯤ꯫ ꯑꯁꯨꯝꯅ ꯃꯊꯪ ꯃꯊꯪ ꯍꯧꯈꯤꯗꯨꯅ ꯁ꯭ꯀꯨꯜ ꯁꯨꯇꯤ ꯊꯥꯔꯛꯂꯦ꯫ ꯃꯌꯥꯝꯗꯨꯁꯨ ꯃꯔꯤ ꯃꯔꯤ ꯊꯣꯛꯈꯤ꯫ ꯅ꯭ꯌꯨꯇꯟ ꯇꯨꯃꯤꯟꯅ ꯑꯗꯨꯃꯛ ꯊꯣꯛꯈ꯭ꯔꯦ꯫ ꯍꯦꯟꯔꯤꯈꯣꯏꯁꯨ ꯃꯈꯣꯏꯒꯤ ꯂꯣꯏꯁꯤꯟꯕ ꯈꯣꯠꯄ ꯂꯣꯏꯔꯒ ꯇꯞꯅ ꯊꯣꯔꯛꯏ꯫ ꯅ꯭ꯌꯨꯇꯟꯁꯨ ꯃꯥꯒꯤ ꯒꯥꯔꯤ ꯑꯃꯗ ꯂꯧꯕ ꯂꯥꯛꯂꯤ꯫ ꯃꯄꯥꯒꯁꯨ ꯆꯠꯃꯤꯟꯅꯗꯦ, ꯇꯣꯈꯥꯏꯅ ꯑꯗꯨꯃꯛ ꯆꯠꯂꯤ꯫ ꯅ꯭ꯌꯨꯇꯟꯅ ꯒꯥꯔꯤ ꯀꯥꯅꯕ ꯇꯧꯔꯤ꯫ ꯑꯗꯨꯒ ꯈꯪꯕ ꯎꯕ ꯃꯤꯁꯤꯡꯅꯗꯤ ꯉꯁꯤ ꯍꯦꯟꯔꯤ ꯑꯃꯗꯤ ꯅ꯭ꯌꯨꯇꯟꯒꯤ ꯊꯧꯗꯣꯛꯇꯨꯅ ꯃꯔꯝ ꯑꯣꯏꯔꯒ ꯆꯤꯕꯣꯟ ꯆꯤꯕꯣꯟ ꯋꯥꯔꯤ ꯁꯥꯟꯅꯩ꯫ ꯃꯈꯣꯏ ꯃꯁꯦꯟ ꯌꯦꯡꯅꯗꯨꯅ ꯅꯣꯛꯂꯤ꯫ ꯐꯖꯕ ꯅꯨꯄꯥ ꯑꯃ ꯌꯥꯎꯕꯗ ꯁ꯭ꯀꯨꯜꯗꯨꯗ ꯏꯔꯥꯡ ꯄꯨꯕꯤ ꯀꯌꯥꯅꯁꯨ ꯈꯠꯄ ꯂꯥꯡꯕ, ꯏꯔꯥꯡ ꯇꯧꯕ ꯀꯌꯥꯁꯨ ꯌꯥꯎꯔꯤ꯫ ꯍꯦꯟꯔꯤ ꯍꯣꯏꯁꯨ ꯅ꯭ꯌꯨꯇꯟꯗ ꯌꯦꯡꯂꯒ ꯍꯧꯖꯤꯛꯁꯨ ꯑꯗꯨꯝ ꯂꯛꯅꯕ ꯀꯔꯦꯝꯅꯕ ꯂꯦꯞꯇ꯭ꯔꯤ꯫ "ꯄꯨꯔꯥ ꯃꯣꯔꯦ!" ꯑꯃꯨꯛꯁꯨ ꯅꯣꯛꯏ ꯑꯍꯨꯝꯗꯣ꯫ ꯇꯥꯂꯛꯇꯨꯗ ꯄꯤꯛꯇ꯭ꯔꯨ ꯃꯥꯒꯤ ꯁꯥꯏꯀꯜ ꯏꯟꯊꯣꯔꯛꯏ꯫ ꯅ꯭ꯌꯨꯇꯟ ꯎꯕꯗ ꯁꯥꯎꯅꯤꯡꯕꯣꯏ ꯀꯔꯦꯝꯅꯕꯣꯏ, "ꯑꯣꯏ ꯕꯣꯏ, ꯅꯄꯥ ꯑꯇꯥꯡꯗꯨꯗꯩ ꯅꯪꯅ ꯍꯌꯦꯡꯋꯥꯏ ꯇꯥꯡꯕ ꯍꯦꯜꯂꯣꯀꯣ꯫ ꯑꯩꯅ ꯕꯣꯔ ꯄꯤꯔꯕꯅꯤ꯫ ꯕꯥꯏ ꯕꯥꯏ꯫" ꯅ꯭ꯌꯨꯇꯟ ꯃꯃꯤꯠ ꯂꯥꯎꯊꯣꯛꯂꯒ ꯃꯀꯣꯛꯇꯨ ꯅꯥꯜꯂꯤ, ꯃꯇꯣꯝꯇꯁꯨ ꯁꯣꯜꯂꯤ, "ꯑꯩꯕꯨ ꯀꯣꯛ ꯇꯥꯡꯉꯨꯕ?" ꯖꯣꯅꯤ ꯍꯣꯏ ꯑꯍꯨꯝꯗꯣ ꯑꯃꯨꯛ ꯍꯧꯅ ꯅꯣꯛꯂꯛꯏ꯫ "ꯐꯖꯅꯤꯍꯦ ꯁꯛꯇꯥ ꯑꯁꯤꯗ꯫" ꯁꯨꯇꯤ ꯊꯥꯕꯩ ꯃꯥꯏ ꯃꯥꯏ ꯊꯣꯛꯄ ꯂꯣꯏ ꯆꯠꯅꯈ꯭ꯔꯦ꯫ ꯄꯤꯛꯇ꯭ꯔꯨꯁꯨ ꯁꯥꯏꯀꯜꯗꯣ ꯊꯧꯔꯒ ꯂꯥꯝꯕ ꯐꯪꯕꯣꯏ ꯐꯪꯗꯕꯣꯏ ꯁꯥꯕꯟꯗꯨ ꯇꯣꯡꯂꯒ ꯊꯧꯗꯨꯅ ꯆꯠꯈ꯭ꯔꯦ꯫ ꯖꯣꯅꯤꯁꯨ ꯃꯄꯥꯅ ꯂꯧꯕ ꯂꯥꯛꯂꯒ ꯆꯠꯅꯕ ꯇꯧꯔꯤ꯫ "ꯑꯩ ꯆꯠꯂꯒꯦ, ꯍꯌꯦꯡ ꯈꯔ ꯉꯟꯅ ꯂꯥꯛꯑꯣꯀꯣ꯫" ꯖꯦꯝꯁꯅ, "ꯑꯌꯥ, ꯚꯦꯟ ꯊꯧꯕ ꯍꯧꯈ꯭ꯔꯦ꯫ ꯑꯗꯣ ꯕꯣꯁ, ꯅꯪ ꯈꯔ ꯉꯟꯅ ꯂꯥꯛꯑꯣ꯫" ꯖꯣꯅꯤꯅ, "ꯃꯁꯤꯒꯤ ꯅꯨꯄꯥ ꯑꯁꯦ ꯅꯨꯡꯇꯤꯒꯤꯁꯨ ꯍꯥꯏ, ꯃꯊꯨꯟꯗ ꯄꯥꯎ ꯄꯤꯕꯖꯥꯠ ꯅꯠꯇꯦꯀꯣ꯫ ꯆꯠꯂꯦ꯫" ꯍꯦꯟꯔꯤꯅ, "ꯇꯥꯅꯤꯡꯗꯦꯍꯦ, ꯃꯤ ꯌꯥꯗ ꯇꯧꯕꯩꯅꯤ꯫ ꯅꯣꯏꯗꯧꯅ ꯃꯤꯔꯦꯝꯗꯣ ꯑꯣꯏꯗ ꯇꯧꯔꯤꯕ ꯀꯔꯣꯔꯄꯇꯤ ꯑꯩꯗꯤ꯫" ꯖꯦꯝꯁꯅ, "ꯇꯥ ꯀ꯭ꯔꯣꯔꯄꯇꯤ, ꯆꯠꯂꯦ꯫" ꯃꯤꯁꯤꯡꯗꯨ ꯍꯦꯛ ꯆꯠꯄ ꯂꯣꯏꯈꯤꯕꯒ ꯍꯦꯟꯔꯤ ꯌꯥꯝ ꯊꯨꯅ ꯆꯦꯟꯆꯠ ꯑꯃꯨꯛ ꯆꯠꯂꯤ꯫ ꯑꯁꯨꯝꯅ ꯃꯇꯝꯗꯤ ꯍꯧꯈꯤꯕꯅ ꯅꯨꯃꯤꯗꯥꯡ ꯋꯥꯏꯔꯝ ꯑꯣꯏꯔꯛꯂꯦ꯫ ꯄꯤꯛꯇ꯭ꯔꯨ ꯊꯦꯂꯥ ꯒꯥꯔꯤ ꯑꯃ ꯏꯜꯂꯒ ꯏꯟꯁꯥꯡ ꯅꯥꯄꯤ ꯌꯣꯟꯕ ꯆꯠꯂꯦ꯫ "ꯍꯋꯥꯏ ꯀꯦꯖꯤꯗ ꯂꯨꯄꯥ 40, ꯀꯣꯕꯤꯁꯤꯅ ꯀꯦꯖꯤꯗ 15, ꯃꯌꯥꯝ ꯂꯥꯛꯅꯔꯣ!" ꯂꯩꯀꯥꯏꯒꯤ ꯃꯤ ꯃꯌꯥꯝꯅꯁꯨ ꯄꯤꯛꯇ꯭ꯔꯨ ꯂꯥꯛꯄ ꯎꯕꯗꯩ ꯂꯣꯏꯅ ꯑꯣꯝꯁꯟꯅꯔꯛꯏ꯫ "ꯑꯩꯒꯤꯁꯨ ꯍꯋꯥꯏꯗꯣ ꯀꯦꯖꯤ 2, ꯈꯥꯃꯦꯟ ꯑꯈꯥꯕ ꯀꯦꯖꯤ 1ꯒ ꯄꯤꯔꯛꯑꯣ꯫" ꯄꯤꯛꯇ꯭ꯔꯨ ꯄꯤꯛꯏ ꯈꯨꯄꯤꯛꯇꯨꯒ ꯃꯁꯥꯒ ꯆꯥꯟꯅꯗꯈꯩ ꯊꯦꯂꯥ ꯒꯥꯔꯤ ꯑꯆꯧꯕꯗꯣ ꯀꯟꯅ ꯏꯜꯂꯤ꯫ ꯑꯗꯨꯒ ꯃꯌꯥꯝꯗꯨꯒꯤ ꯄꯣꯠ ꯆꯩꯗꯣ ꯑꯉꯥꯡ ꯃꯥꯅ ꯇꯝꯅꯕ ꯀꯟꯅ ꯍꯣꯠꯅꯩ꯫ ꯃꯌꯥꯝꯗꯨꯒꯤ ꯃꯔꯛꯇ ꯄꯣꯠ ꯌꯦꯞꯅꯕ ꯂꯥꯛꯄꯁꯨ ꯀꯣꯡꯒꯥꯏ ꯑꯃꯅꯤ꯫ ꯇꯨꯃꯤꯟꯅ ꯈꯪꯗꯕ ꯁꯥꯔꯒ ꯇꯧꯔꯤꯕ ꯃꯇꯧꯗꯣ꯫ ꯄꯤꯛꯇ꯭ꯔꯨ ꯇꯤꯈꯠꯇꯅ ꯂꯥꯎꯔꯛꯏ, "ꯀꯩꯅꯣꯅꯦꯅꯦ? ꯍꯋꯥꯏꯗꯨ ꯑꯣꯟꯕ ꯂꯣꯏꯔꯒ ꯑꯃꯨꯛ ꯍꯥꯞꯄꯤꯗꯤ ꯀꯩꯅꯣ? ꯀꯩꯅꯣ ꯅꯪ ꯇꯧꯔꯤꯗꯨꯕꯣ?" ꯅꯨꯄꯤꯗꯨꯅ, "ꯀꯩꯅꯣ, ꯈꯔꯗ ꯍꯥꯞꯄꯁꯦ ꯌꯥꯗ꯭ꯔꯕꯣ?" "ꯅꯦꯅꯦ, ꯑꯩꯅ ꯉꯁꯥꯏꯅ ꯈꯪꯅ ꯍꯥꯞꯄꯤ, ꯑꯗꯨꯒ ꯑꯃꯨꯛ ꯍꯥꯞꯄꯤꯗꯤ ꯀꯩꯅꯣꯕ? ꯃꯤ ꯑꯔꯥꯛ ꯈꯨꯗꯤꯡꯒꯤ ꯑꯗꯨꯃꯥꯏꯅ ꯇꯧꯔꯗꯤ ꯀꯃꯥꯏꯅ ꯌꯣꯟꯗꯣꯔꯤꯒꯦ? ꯑꯩ ꯀꯩ ꯌꯣꯟꯗꯣꯏꯅꯣꯕ?" ꯂꯩꯀꯥꯏꯒꯤ ꯃꯤꯁꯤꯡꯅꯁꯨ ꯄꯤꯛꯇ꯭ꯔꯨꯅ ꯈꯔ ꯉꯥꯡ ꯁꯛꯑꯁꯨ ꯌꯥꯝꯅ ꯅꯨꯡꯁꯤꯖꯩ꯫ ꯃꯔꯝꯗꯤ ꯃꯥꯒꯤꯅꯤ ꯍꯥꯏꯕꯗ ꯀꯅꯥꯁꯨ ꯂꯩꯇꯦ, ꯃꯕꯨꯡ ꯑꯃꯈꯛꯇꯒ ꯂꯩꯕꯅꯤ꯫ ꯃꯔꯝꯁꯤꯅ ꯃꯥꯕꯨ ꯌꯥꯝꯅ ꯅꯨꯡꯁꯤꯖꯩ꯫ ꯃꯤꯒꯤ ꯃꯤꯄꯥꯟ ꯇꯥꯡꯅꯁꯨ ꯍꯤꯡꯕ ꯑꯉꯥꯡ ꯅꯠꯇꯦ꯫ ꯃꯃꯥ ꯃꯄꯥꯅ ꯊꯝꯕꯤꯔꯝꯃꯤ ꯏꯪꯈꯣꯜꯗꯣ ꯄꯣꯠ ꯆꯩ ꯊꯥꯔꯒ ꯌꯣꯜꯂꯤ꯫ ꯃꯗꯨꯗꯩ ꯐꯪꯂꯛꯄ ꯄꯩꯁꯥꯗꯣ ꯑꯗꯨꯅ ꯃꯣꯏꯒꯤ ꯂꯥꯏꯔꯤꯛ ꯇꯝꯕꯗ ꯈꯔꯗ ꯑꯣꯏꯔꯁꯨ ꯃꯦꯟꯁꯤꯜꯂꯤ꯫ ꯄꯤꯛꯇ꯭ꯔꯨ ꯃꯥꯒꯤ ꯉꯛꯁꯝꯗ ꯌꯥꯜꯂꯤꯕ ꯄꯩꯁꯥ ꯍꯥꯞꯅꯕ ꯕꯦꯒꯇꯨꯒ ꯃꯌꯥꯝꯗꯨ ꯊꯦꯡꯒꯥꯏꯅꯔꯤ꯫ ꯑꯍꯜ ꯑꯃꯅ, "ꯍꯥꯏ ꯄꯤꯛꯇ꯭ꯔꯨ, ꯅꯪꯒꯤ ꯍꯋꯥꯏꯖꯥꯗꯣ ꯈꯔ ꯄꯨꯔꯛꯎꯅꯦ, ꯃꯤꯅꯁꯨ ꯑꯗꯨꯇ ꯍꯪꯉꯦ꯫" "ꯏꯕꯣꯛ, ꯑꯩ ꯍꯌꯦꯡ ꯀꯥꯏꯗꯣꯏꯅꯦ, ꯑꯗꯨꯒ ꯍꯌꯦꯡ ꯑꯌꯨꯛ ꯊꯤꯜꯂꯛꯑꯒꯦ꯫" ꯄꯤꯛꯇ꯭ꯔꯨ ꯌꯥꯝꯈ꯭ꯔꯕ ꯄꯣꯠ ꯃꯌꯥꯝꯗꯣ ꯌꯣꯟꯕ ꯂꯣꯏꯔꯒ ꯃꯌꯨꯝꯗ ꯑꯃꯨꯛ ꯍꯔꯥꯎ ꯍꯔꯥꯎ ꯊꯦꯂꯥ ꯒꯥꯔꯤꯗꯨ ꯏꯜꯂꯒ ꯍꯜꯂꯛꯏ꯫ ꯁꯨꯃꯥꯡ ꯃꯥꯡꯒꯣꯜꯗꯣ ꯅꯤꯡꯊꯤꯖꯅ ꯁꯤꯠ ꯁꯦꯡꯉꯤ꯫ ꯋꯥꯏꯔꯝꯒꯗꯣ ꯌꯥꯝꯅ ꯅꯥꯟꯅ ꯇꯩꯗꯨꯅ ꯙꯨꯛ ꯊꯥꯎꯃꯩ ꯀꯠꯂꯤ꯫ ꯂꯣꯏꯕꯒ ꯑꯃꯨꯛ ꯐꯛ ꯊꯥꯗꯨꯅ ꯂꯥꯏꯔꯤꯛ ꯂꯥꯏꯁꯨ ꯄꯨꯊꯣꯛꯂꯒ ꯇꯧꯈ꯭ꯔꯦ꯫ ꯅꯨꯃꯤꯠꯇꯨꯁꯨ ꯑꯗꯨꯃꯛ ꯑꯗꯨꯝꯅ ꯍꯧꯈꯤꯔꯝꯃꯤ꯫ ꯃꯊꯪꯒꯤ ꯅꯨꯃꯤꯠꯅꯤ꯫ ꯉꯁꯤ ꯁ꯭ꯀꯨꯜ ꯀꯥꯅꯕ ꯃꯇꯝꯅꯤ꯫ ꯉꯁꯤꯗꯤ ꯑꯍꯨꯝꯗꯨ ꯉꯟꯅ ꯂꯥꯛꯇꯨꯅ ꯆꯩꯃꯛꯇꯤ ꯆꯥꯗ꯭ꯔꯦ꯫ ꯀ꯭ꯂꯥꯁꯔꯨꯝ ꯃꯅꯨꯡꯗꯅꯤ꯫ ꯍꯦꯟꯔꯤꯗ ꯍꯥꯟꯅꯗꯩ ꯇꯥꯟꯅꯔ ꯂꯩꯔꯝꯕ ꯅꯨꯄꯤ ꯀꯌꯥꯗꯤ ꯅ꯭ꯌꯨꯇꯟꯒꯤ ꯑꯦꯇꯤꯆꯨꯠꯇꯨꯗ ꯍꯦꯟꯅ ꯏꯟꯇꯔꯦꯁ ꯂꯩꯕ ꯍꯦꯟꯒꯠꯅꯔꯛꯂꯤ꯫ ꯍꯦꯟꯔꯤꯒꯤ ꯍꯦꯛ ꯒꯔꯜꯐ꯭ꯔꯦꯟꯅꯤ ꯍꯥꯏꯅ ꯁ꯭ꯀꯨꯜꯗꯨꯗ ꯆꯥꯎꯊꯣꯛꯆꯔꯝꯕ ꯄ꯭ꯔꯤꯇꯤ ꯅ꯭ꯌꯨꯇꯟꯕꯨ ꯑꯍꯥꯟꯕ ꯎꯕꯃꯛꯇꯗ ꯃꯁꯥꯗꯣ ꯃꯊꯨꯝ ꯃꯔꯥꯝ ꯍꯧꯈ꯭ꯔꯦ꯫ ꯉꯔꯥꯡꯒꯤ ꯊꯧꯗꯣꯛꯁꯤꯡꯗꯣ ꯇꯥꯕꯒꯤ ꯍꯦꯟꯅ ꯏꯟꯇꯔꯦꯁ ꯂꯩꯔꯤꯕ꯭ꯔꯥ? ꯔꯨꯝꯗꯨꯗ ꯍꯦꯟꯔꯤꯁꯨ ꯂꯩꯔꯤꯕꯅꯤ, ꯑꯗꯨꯕꯨ ꯃꯥꯕꯨ ꯊꯑꯣꯏ ꯎꯁꯤꯠꯇ꯭ꯔꯤꯕ꯭ꯔꯥ ꯈꯪꯗꯦ ꯃꯥꯅ ꯇꯧꯔꯤ ꯃꯑꯣꯡꯗꯣ꯫ ꯄ꯭ꯔꯤꯇꯤꯗꯨ ꯃꯇꯥꯏꯗꯒ ꯊꯑꯣꯏꯅ ꯐꯝꯃꯤ ꯅ꯭ꯌꯨꯇꯟꯒꯤ ꯍꯦꯛ ꯁꯥꯏꯠꯀꯤ ꯕꯦꯟꯁꯇꯨꯗ꯫ "ꯃꯤꯡ ꯀꯩ ꯀꯧꯒꯦ ꯁꯣꯝꯒꯤ? ꯑꯩꯗꯤ ꯉꯔꯥꯡ ꯁ꯭ꯀꯨꯜꯁꯨ ꯀꯥꯍꯧꯗ꯭ꯔꯦ, ꯂꯥꯛꯍꯧꯗ꯭ꯔꯦ꯫ ꯑꯩꯒꯤ ꯃꯤꯡꯅ ꯄ꯭ꯔꯤꯇꯤ ꯀꯧꯏ꯫" ꯅꯣꯛꯃꯤ ꯅꯣꯛꯃꯤ ꯇꯧꯕ ꯃꯥꯏꯊꯣꯡꯗꯨꯅ ꯏꯔꯥꯡ ꯄꯨꯅ ꯍꯥꯏꯖꯔꯛꯂꯤꯕꯅꯤ꯫ ꯅ꯭ꯌꯨꯇꯟꯗꯤ ꯍꯟꯅ ꯐꯥꯎ ꯌꯦꯡꯗꯦ, ꯃꯥꯒꯤ ꯊꯣꯛꯄ ꯀꯔꯤꯒꯨꯝꯕ ꯈꯔ ꯏꯔꯒ ꯂꯩꯔꯤ꯫ ꯃꯅꯤꯡꯗ ꯍꯦꯟꯔꯤꯗꯤ ꯁꯥꯎꯅꯤꯡꯕꯗ ꯂꯣꯏꯔꯦ, ꯃꯔꯝꯗꯤ ꯄ꯭ꯔꯤꯇꯤꯒꯤ ꯃꯑꯣꯡꯗꯣ꯫ ꯖꯣꯅꯤꯅ, "ꯚꯥꯏ, ꯃꯁꯤ ꯅꯨꯄꯤꯁꯦ ꯃꯁꯛꯇꯤ ꯌꯥꯝ ꯊꯤ ꯐꯖꯩ ꯍꯥꯏꯕꯣ, ꯅꯨꯄꯥꯗꯤ ꯋꯥꯈꯥꯛ ꯁꯣꯞꯄꯦ꯫" ꯖꯦꯝꯁꯅ, "ꯑꯦ, ꯀꯩ ꯋꯥꯔꯤꯅꯣ? ꯀꯩ ꯋꯥꯍꯩꯅꯣ ꯑꯗꯨꯕꯣ? ꯇꯧꯔꯤꯁꯨ ꯎꯗ꯭ꯔꯣ? ꯑꯩꯈꯣꯏ ꯕꯣꯁꯁꯨ ꯌꯥꯎꯔꯤ ꯈꯪꯅ ꯈꯪꯅ ꯃꯥꯏ ꯃꯑꯣꯡꯁꯦ꯫" ꯍꯦꯟꯔꯤꯗ ꯅꯨꯡꯉꯥꯏꯇꯅ ꯄ꯭ꯔꯤꯇꯤꯗ ꯀꯧꯔꯛꯏ, "ꯄꯤ꯫" ꯄ꯭ꯔꯤꯇꯤ ꯃꯃꯤꯠ ꯐꯩꯔꯞ ꯌꯦꯡꯉꯤ꯫ "ꯀꯩꯅꯣ?" "ꯀꯩꯝ ꯅꯠꯇꯦꯗ, ꯇꯨꯃꯤꯟꯅ ꯅꯊꯧꯗꯣ ꯇꯧ꯫ ꯑꯩꯕꯨ ꯋꯥ ꯌꯥꯝ ꯉꯥꯡꯍꯜꯂꯛꯀꯅꯣ꯫" "ꯀꯩꯅꯣ? ꯑꯩꯅ ꯀꯩꯗꯧꯔꯒꯦ? ꯃꯤ ꯀꯧꯕ ꯐꯥꯎ ꯌꯥꯗ꯭ꯔꯣ?" ꯇꯧꯔꯤꯕ ꯃꯌꯥꯝꯁꯤꯒꯤ ꯃꯔꯛꯇ ꯂꯩꯕ ꯅ꯭ꯌꯨꯇꯟ ꯃꯅꯥꯗ ꯐꯥꯎ ꯍꯥꯞꯄꯤꯕꯖꯥꯠ ꯅꯠꯇꯦ꯫ ꯇꯁꯦꯡꯅ ꯃꯥꯒꯤ ꯃꯁꯤꯒꯤ ꯍꯩꯅꯕꯤꯅꯤ꯫ ꯃꯤ ꯑꯃ ꯇꯤꯟꯅꯕꯁꯨ ꯍꯩꯅꯔꯝꯗꯦ, ꯇꯨꯃꯤꯟꯅ ꯃꯇꯣꯝꯇ ꯂꯩꯕꯁꯤꯅ ꯃꯥꯒꯤ ꯅꯨꯡꯉꯥꯏꯖꯕꯤꯅꯤ꯫ ꯅꯥꯀꯟꯗꯩ ꯊꯦꯝꯕꯤꯅ, "ꯚꯥꯏ, ꯌꯥꯔꯦ, ꯅꯪꯁꯨ ꯍꯦꯟꯃꯟꯈ꯭ꯔꯦ꯫ ꯕꯣꯁ ꯅꯨꯡꯉꯥꯏꯔꯣꯏ, ꯅꯪ ꯑꯣꯏꯁꯨ ꯅꯨꯡꯉꯥꯏꯔꯣꯏ꯫" ꯄ꯭ꯔꯤꯇꯤꯅ, "ꯏꯕꯦꯝꯃ, ꯅꯨꯄꯤ ꯍꯥꯏꯁꯤꯗꯤꯅꯦ, ꯂꯩꯁꯥꯔꯤꯉꯩ ꯐꯖ ꯐꯖꯕ ꯅꯨꯄꯥꯁꯦ ꯁꯤꯟꯁꯤꯟꯗꯨꯅ ꯀꯣꯏꯍꯧꯒꯗꯧꯕ꯫ ꯁꯛꯇꯨꯒ ꯅꯪꯗꯤ ꯁꯤ ꯃꯍꯥꯎꯁꯦ ꯈꯪꯉꯣꯏꯅꯦ꯫" ꯊꯦꯝꯕꯤ ꯆꯤꯝꯕꯥꯜ ꯊꯣꯡꯗ ꯃꯣꯃꯣꯟ ꯅꯣꯛꯂꯒ, "ꯑꯩꯈꯣꯏꯗꯤ ꯐꯪꯗꯕꯅꯤꯅ ꯀꯩꯝꯇ ꯇꯧꯔꯣꯏꯗ꯫ ꯅꯪꯗꯤ ꯈꯔ ꯂꯩꯔꯒ ꯑꯁ꯭ꯋꯥꯏꯗ ꯁꯥꯠꯂ ꯇꯥꯔꯝꯃꯦꯅ ꯍꯥꯏꯗꯣꯏꯁꯦ꯫" ꯑꯁꯤ ꯍꯥꯏꯔꯒ ꯃꯃꯥꯟꯅꯕꯤ ꯈꯔꯒ ꯅꯣꯛꯏ꯫ "ꯑꯁ, ꯇꯥꯅꯤꯡꯗꯦꯍꯦ, ꯁꯛꯁꯤꯒ꯫" ꯊꯦꯝꯕꯤ ꯑꯗꯨꯛꯀꯤ ꯃꯇꯤꯛ ꯅꯨꯡꯉꯥꯏꯖꯗꯦ꯫ ꯎꯠꯊꯣꯛꯄ ꯌꯥꯗꯕꯩ ꯎꯠꯊꯣꯛꯇꯕꯅꯤ꯫ ꯇꯁꯦꯡꯕꯗꯤ ꯊꯦꯝꯕꯤꯁꯨ ꯍꯦꯟꯔꯤꯕꯨ ꯑꯗꯨꯛꯀꯤ ꯃꯇꯤꯛ ꯄꯥꯝꯖꯩ꯫ ꯑꯗꯨꯕꯨ ꯅꯨꯄꯤ ꯑꯣꯏꯕꯒꯤ ꯐꯣꯡꯕ ꯉꯝꯗꯕ ꯄꯜꯁꯤꯅ ꯇꯨꯃꯤꯟꯅ ꯂꯩꯖꯈꯤ꯫ ꯑꯃꯔꯣꯝꯗ ꯄ꯭ꯔꯤꯇꯤ ꯍꯣꯏꯒꯤ ꯅꯨꯄꯤꯒꯤ ꯇꯥꯏꯞꯁꯤꯗꯤ ꯌꯥꯝꯅ ꯉꯝꯕ ꯅꯨꯄꯤꯗꯥꯅꯤ꯫ ꯌꯥꯝꯅ ꯂꯦꯝꯕꯁꯨ ꯅꯠꯇꯦ꯫ ꯃꯥꯒꯤ ꯃꯥꯒꯤ ꯑꯄꯥꯝꯕ ꯅꯨꯄꯥ ꯍꯥꯏꯗꯨꯅ ꯇꯝꯅꯔꯒ ꯇꯥꯟꯅꯔꯒ ꯀꯣꯏꯕ ꯍꯥꯏꯕꯁꯦ ꯑꯗꯨꯃꯛ ꯇꯧꯗꯨꯅ ꯂꯥꯛꯂꯤ꯫ ꯍꯦꯟꯔꯤꯅ ꯑꯍꯥꯟꯕ ꯌꯥꯕ ꯅꯠꯇꯦ꯫ ꯅꯨꯄꯤ ꯃꯥꯅ ꯍꯦꯟꯔꯤꯕꯨ ꯀꯣꯏꯇꯥꯟ ꯇꯥꯟꯅꯔꯒ ꯀꯣꯏꯈꯤꯕꯅꯤ꯫ ꯍꯧꯖꯤꯛꯅ ꯃꯥꯅ ꯑꯍꯦꯟꯕ ꯑꯃꯗ ꯑꯃꯨꯛ ꯆꯣꯡꯕꯒꯤ ꯋꯥꯈꯜ ꯂꯥꯛꯂꯤ꯫ ꯕꯦꯜꯁꯨ ꯇꯥꯔꯗꯨꯅ ꯑꯣꯖꯥ ꯆꯪꯉꯛꯏ꯫ ꯃꯌꯥꯝꯗꯣ ꯃꯥꯒꯤ ꯃꯥꯒꯤ ꯂꯥꯏꯔꯤꯛ ꯄꯨꯊꯣꯛꯅꯔꯒ ꯂꯩꯅꯩ꯫ "ꯅꯣꯏ ꯂꯥꯏꯔꯤꯛ ꯄꯨꯔꯛꯇꯕ ꯃꯈꯩ ꯍꯧꯒꯠꯂꯣ꯫" ꯁꯥꯇ꯭ꯔꯁꯤꯡꯗꯣ ꯑꯃꯠꯇ ꯍꯧꯒꯠꯇ꯭ꯔꯦ꯫ ꯀꯣꯟꯅꯊꯪꯗ ꯍꯦꯟꯔꯤ ꯇꯞꯅ ꯍꯧꯒꯠꯂꯛꯏ꯫ "ꯍꯦꯟꯔꯤ, ꯅꯪꯁꯦ ꯂꯥꯏꯔꯤꯛꯇꯤ ꯐꯅ ꯊꯋꯥꯏ ꯌꯥꯎꯏ ꯍꯥꯏꯅ ꯈꯜꯂꯤ꯫ ꯑꯗꯨꯕꯨ ꯅꯪ ꯂꯥꯏꯔꯤꯛ ꯅꯣꯡꯃꯇ ꯄꯨꯔꯛꯇꯦ꯫ ꯀꯔꯤ ꯇꯧꯔꯦ? ꯉꯁꯤꯅ ꯑꯃꯨꯛ ꯀꯔꯤ ꯍꯥꯏꯗꯣꯔꯤꯕ?" "ꯁꯥꯔ, ꯑꯩ..." ꯋꯥꯗꯨ ꯂꯣꯏꯕ ꯅꯪꯗꯦ ꯑꯣꯖꯥꯅ꯫ "ꯌꯥꯔꯦ, ꯑꯩꯒꯤ ꯀ꯭ꯂꯥꯁ ꯌꯥꯎꯕ ꯌꯥꯔꯣꯏ꯫ ꯂꯥꯏꯔꯤꯛ ꯄꯨꯔꯛꯇꯕ ꯑꯃꯠꯇ꯫ ꯅꯪ ꯊꯣꯛꯑꯣ꯫" "ꯁꯥꯔ, ꯑꯩ ꯔꯤꯀ꯭ꯋꯦꯁ ꯑꯝꯇ꯫" "ꯑꯩ ꯀ꯭ꯂꯥꯁ ꯍꯧꯔꯒꯦ꯫" ꯃꯌꯥꯝꯗꯨ ꯇꯨꯃꯤꯟ ꯇꯨꯃꯤꯟ ꯅꯣꯛꯏ꯫ ꯃꯇꯧꯗꯨꯗ ꯖꯣꯅꯤꯁꯨ ꯍꯧꯒꯠꯂꯛꯏ, ꯑꯗꯨꯒ ꯃꯥꯁꯨ ꯌꯥꯎꯗꯦ ꯍꯥꯏꯔꯒ ꯑꯅꯤꯗꯨ ꯊꯣꯔꯛꯏ꯫ ꯄ꯭ꯔꯤꯇꯤ ꯍꯦꯟꯔꯤ ꯊꯣꯛꯈꯤꯕ ꯎꯕꯗ ꯅꯨꯡꯉꯥꯏꯇꯅ ꯌꯦꯡꯍꯧꯔꯤ꯫ "ꯑꯩꯅ ꯉꯁꯥꯏꯅ ꯍꯥꯏꯈ꯭ꯔꯕꯅꯤ꯫" ꯊꯦꯝꯕꯤꯅ, "ꯀꯩꯒꯤꯅꯣ ꯃꯥꯅ ꯄꯨꯔꯛꯇ꯭ꯔꯤꯁꯦ?" "ꯑꯣ, ꯄꯨꯕ ꯂꯨꯝꯃꯦ, ꯑꯗꯨꯏ ꯄꯨꯔꯣꯏꯅ ꯄꯨꯔꯛꯇ꯭ꯔꯤꯅꯦ꯫" ꯅ꯭ꯌꯨꯇꯟ ꯍꯦꯟꯔꯤ ꯈꯣꯏꯗ ꯌꯦꯡꯂꯒ ꯇꯨꯃꯤꯟꯅ ꯐꯝꯂꯒ ꯂꯩꯍꯧꯏ꯫ ꯁꯣꯝꯗꯅ ꯑꯣꯖꯥꯅ ꯄꯤꯛꯇ꯭ꯔꯨꯗ ꯉꯥꯡꯕꯗ ꯂꯣꯏꯔꯦ꯫ "ꯄꯤꯛꯇ꯭ꯔꯨ, ꯀꯔꯤꯒꯤꯅꯣ ꯅꯪꯅ ꯅꯨꯡꯇꯤꯒꯤ ꯂꯥꯏꯔꯤꯛ ꯄꯨꯔꯛꯇ꯭ꯔꯤꯗꯤ?" "ꯁꯥꯔ, ꯀꯥꯎꯕꯩꯅꯦ꯫ ꯑꯩꯗꯤ ꯑꯍꯤꯡ ꯊꯦꯡꯉꯐꯥꯎ ꯂꯥꯏꯔꯤꯛ ꯄꯥꯏꯌꯦ, ꯑꯗꯨꯏꯅꯦ꯫" "ꯅꯪꯒꯤ ꯅꯆꯤꯟꯁꯦ ꯁꯨꯛꯋꯥꯠ ꯋꯥꯠꯇꯦꯅꯦꯀꯣ꯫ ꯍꯩꯕꯤ ꯁꯥꯗꯅ꯫" "ꯑꯩ ꯅꯤꯡꯁꯤꯡꯕ ꯅꯨꯃꯤꯠꯇ ꯁꯣꯏꯗꯅ ꯄꯨꯔꯛꯀꯦ, ꯁꯥꯔ꯫" ꯑꯗꯨꯕꯨ ꯁ꯭ꯀꯨꯜꯁꯤꯒꯤ ꯑꯣꯏꯅ ꯂꯥꯏꯔꯤꯛ ꯄꯨꯔꯛꯇ꯭ꯔꯗꯤ ꯀ꯭ꯂꯥꯁ ꯌꯥꯎꯍꯟꯗꯕ ꯍꯥꯏꯕꯁꯦ ꯍꯥꯟꯅꯗꯒꯤ ꯍꯧꯅ ꯆꯠꯅꯔꯛꯄꯅ ꯄꯤꯛꯇ꯭ꯔꯨꯁꯨ ꯑꯗꯨꯃꯛ ꯃꯄꯥꯟ ꯊꯣꯔꯛꯏ꯫ ꯍꯦꯟꯔꯤ ꯈꯣꯏ ꯂꯦꯞꯄ ꯎꯕꯗ ꯄꯤꯛꯇ꯭ꯔꯨ ꯅꯣꯛꯁꯤꯜꯂꯛꯏ꯫ ꯉꯁꯥꯏꯗꯩ ꯁꯥꯎꯔꯒ ꯂꯩꯔꯝꯕ ꯍꯦꯟꯔꯤꯁꯨ ꯄꯤꯛꯇ꯭ꯔꯨ ꯎꯕꯗꯩ ꯀꯟꯅ ꯅꯣꯛꯊꯣꯔꯛꯏ꯫ ꯖꯣꯅꯤ ꯉꯛꯅ ꯄꯤꯛꯇ꯭ꯔꯨ ꯑꯃꯗꯤ ꯍꯦꯟꯔꯤꯗ ꯑꯃꯨꯛ ꯌꯦꯡ꯫ "ꯑꯦ, ꯀꯩ ꯍꯥꯏꯕ ꯑꯗꯨꯅ?" "ꯅꯪꯅ ꯈꯪꯉꯣꯏ ꯁꯛ꯫ ꯂꯥꯁꯇꯀꯣ ꯁꯤꯗ ꯑꯣꯏꯅ ꯇꯥꯗꯅ ꯅꯨꯄꯥ ꯆꯣꯞꯄꯤꯗꯨꯗꯩꯗꯤ ꯁꯤꯅ ꯍꯦꯟꯅ ꯗꯃꯥꯗ ꯐꯩ ꯀꯩꯅꯣ, ꯑꯩꯒꯤ ꯃꯣꯠꯇꯁꯨ꯫" "ꯑꯠꯆꯥ, ꯄꯥꯄꯤ ꯃꯆꯥꯁꯤꯗꯤ ꯑꯗꯨꯃꯥꯏ ꯍꯥꯏꯅꯨꯕ꯫" ꯃꯈꯣꯏꯁꯨ ꯉꯥꯛꯇꯪ ꯂꯩꯔꯒ ꯑꯣꯖꯥꯅ ꯃꯅꯨꯡ ꯆꯪꯉꯣꯅ ꯀꯧꯁꯤꯜꯂꯛꯄꯗꯩ ꯆꯪꯉꯛꯂꯦ꯫ ꯑꯁꯨꯝꯅ ꯀ꯭ꯂꯥꯁ ꯍꯧꯈꯤꯗꯨꯅ ꯕ꯭ꯔꯦꯛꯀꯤ ꯃꯇꯝꯅꯤ꯫ ꯍꯦꯟꯔꯤꯅ, "ꯄꯤ, ꯃꯄꯥꯟ ꯊꯣꯔꯛꯑꯣ, ꯋꯥꯔꯤ ꯑꯝꯇ ꯁꯥꯁꯦ꯫" "ꯀꯩꯅꯣ, ꯁꯤꯗ ꯁꯨꯝ ꯍꯥꯏꯌꯨ, ꯑꯩ ꯇꯜꯂꯦ꯫" "ꯑꯩꯅ ꯍꯥꯏꯁꯦ ꯀꯅꯥꯗꯅꯣ?" ꯄ꯭ꯔꯤꯇꯤ ꯌꯥꯝ ꯇꯟ ꯇꯟ ꯊꯣꯔꯛꯏ꯫ ꯑꯅꯤꯗꯨꯒꯤ ꯃꯇꯧꯗꯨꯗ ꯀꯜꯂꯛꯄ ꯀꯌꯥ ꯑꯃꯁꯨ ꯌꯥꯎꯔꯤꯕꯅꯤ꯫ ꯇꯨꯡꯗꯅ ꯃꯥꯒꯤ ꯃꯔꯨꯞ ꯑꯅꯤꯗꯨ ꯏꯟꯅꯔꯛꯂꯤ꯫ ꯄꯤꯛꯇ꯭ꯔꯨꯁꯨ ꯂꯥꯞꯇꯛꯅ ꯎꯔꯦ, ꯍꯦꯟꯔꯤꯒ ꯄ꯭ꯔꯤꯇꯤꯒꯅ ꯀꯦꯟꯇꯤꯟ ꯆꯪꯈꯤꯕꯗꯣ꯫ ꯑꯣ, ꯌꯥꯝ ꯅꯩꯕꯒ ꯁꯥꯗꯅ꯫ ꯈꯪꯍꯧꯔꯦꯗꯅ ꯅꯪ, ꯈꯪꯉꯤꯕ ꯅꯪ꯫